ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯣꯅꯤꯀꯥ ꯋꯥꯍꯦꯡꯕꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯊꯣꯏꯅꯣꯒꯤ ꯃꯅꯦꯝꯕꯣꯛ ꯁꯅꯥꯍꯟꯕꯤꯗꯨ ꯃꯅꯪꯒꯜꯗ ꯃꯁꯨ ꯑꯃꯁꯨ ꯄꯣꯔꯤ꯫ ꯃꯈꯨꯠ ꯅꯥꯝꯃ ꯅꯥꯝꯃꯗꯅ ꯃꯁꯨ ꯑꯅꯤ ꯑꯃꯁꯨ ꯁꯝꯂꯤ꯫ ꯃꯆꯤꯟꯗꯁꯨ ꯀꯟꯅ ꯂꯥꯎꯔꯤ꯫ ꯍꯦ ꯍꯦꯃꯜꯂꯦꯍꯦ ꯅꯅꯞꯇꯨꯕꯨ ꯅꯆꯤꯟ ꯅꯅꯥꯎ ꯄꯪꯇꯩꯗ ꯇꯩꯁꯤꯟꯅꯔꯤꯕꯗꯨꯕꯨ ꯀꯔꯤꯅꯣ ꯍꯥ ꯇꯧꯅꯨꯅꯦꯍꯦ꯫ ꯃꯁꯨ ꯑꯍꯜꯅ ꯏꯕꯣ ꯃꯥ ꯅꯥꯟꯅ ꯇꯩꯁꯤꯜꯂꯛꯏꯅꯦ꯫ ꯌꯥꯔꯦ ꯌꯥꯔꯦ ꯈꯪꯉꯦ ꯑꯩꯅꯅꯦ ꯅꯈꯣꯏ ꯂꯣꯏꯅ ꯅꯒꯨꯜ ꯈꯪꯉꯤꯀꯣ ꯀꯞꯄꯛꯀꯅꯨꯍꯦ꯫ ꯃꯁꯤꯅ ꯅꯪꯒꯟꯁꯤꯗ ꯇꯣꯡꯉꯒ ꯅꯥꯀꯣꯡ ꯃꯌꯥꯁꯤꯗ ꯄꯪꯀꯞꯇ ꯀꯞꯁꯤꯜꯂꯛꯏ꯫ ꯈꯨꯅꯤꯡꯁꯤꯅ ꯍꯦꯛ ꯁꯨꯕꯕꯨ ꯑꯉꯥꯡꯁꯤꯡꯅꯤꯅ ꯇꯧꯔꯤꯁꯤꯅ ꯃꯣꯠꯅ ꯃꯣꯠꯂꯤꯕ꯫ ꯍꯣꯔꯦꯟ ꯅꯨꯡꯊꯤꯟꯗꯤ ꯅꯨꯡꯉꯥꯏꯅꯤ ꯇꯨꯔꯦꯜꯗ ꯄꯨꯊꯔꯒꯅꯦ ꯎꯠ ꯋꯥꯏ ꯇꯧꯔꯒ ꯇꯛꯈꯥꯏꯒꯦꯕ꯫ ꯐꯩꯖꯥꯎꯅ ꯏꯃꯥ ꯑꯉꯥꯡꯁꯤꯡꯁꯤꯅ ꯄꯨꯝꯆꯥꯏ ꯆꯥꯗꯨꯅ ꯂꯩꯔꯤꯁꯤꯅ ꯃꯃꯥꯗꯤ ꯀꯥꯏ ꯆꯠꯈ꯭ꯔꯕ? ꯂꯩꯀꯥꯏ ꯀꯣꯏꯕ ꯆꯠꯂꯝꯃꯅꯤ꯫ ꯌꯦꯟꯕꯤ ꯌꯥꯎꯗ꯭ꯔꯕ ꯌꯦꯅꯥꯎꯁꯤꯡꯗꯧꯅꯅꯦ ꯊꯥꯗꯣꯛꯑꯝꯃꯦꯗꯅ ꯅꯆꯥꯁꯤꯡꯁꯤꯅ꯫ ꯍꯟꯗꯛꯀꯤꯁꯤꯅ ꯅꯨꯡꯉꯥꯏꯅꯤ꯫ ꯑꯉꯥꯡꯁꯤꯡ ꯑꯁꯤ ꯏꯔꯨ ꯃꯥꯏꯊꯖꯗꯅ ꯈꯔꯁꯨ ꯇꯧꯔꯗꯤ ꯐꯒꯗꯕꯅꯤ꯫ ꯃꯥꯅꯕꯨ ꯑꯗꯨ ꯈꯪꯉꯦꯔꯣ? ꯅꯆꯥꯁꯤꯡꯁꯤꯅ ꯉꯝꯃꯨ ꯂꯩꯔꯧꯁꯤ ꯉꯥꯏꯔꯦ ꯃꯈꯨꯠ ꯃꯁꯥꯒꯁꯦ ꯃꯆꯦꯠ ꯃꯆꯦꯠ ꯀꯥꯏꯔꯒꯅꯦ ꯂꯥꯡꯉꯤꯕ꯫ ꯍꯦꯔ ꯏꯃꯥ ꯅꯪꯁꯨ ꯏꯆꯥꯁꯤꯡꯗ ꯑꯗꯨꯗꯤ ꯍꯦꯃꯟꯗ꯭ꯔꯣ? ꯍꯥꯏꯒꯦꯁꯨ ꯈꯔ ꯐꯖꯅ ꯍꯥꯏꯔꯗꯤ ꯐꯩꯗꯅ꯫ ꯀꯔꯤ ꯐꯖꯗꯅ ꯅꯪꯒꯤ ꯅꯆꯥꯁꯤꯗ ꯐꯖꯕ ꯋꯥ ꯍꯥꯏꯗꯣꯔꯤꯕ ꯍꯥ? ꯅꯆꯥꯅꯦꯅ ꯑꯃꯅꯤꯗꯪ ꯄꯣꯛꯑꯒ ꯅꯤꯡꯊꯤꯅ ꯌꯣꯛꯂꯕꯗꯤ ꯁꯨꯃꯥꯏꯅ ꯇꯧꯈꯤꯗ꯭ꯔꯣ? ꯏꯃꯥ ꯑꯉꯥꯡ ꯌꯥꯝ ꯄꯣꯛꯏꯁꯦ ꯃꯥꯡꯖꯕ ꯀꯩꯁꯨ ꯂꯩꯇꯦ꯫ ꯍꯧꯖꯤꯛ ꯑꯩꯈꯣꯏꯒꯤ ꯐꯨꯔꯨꯞꯁꯦ ꯃꯤ ꯌꯥꯝꯅ ꯋꯥꯠꯂꯕꯅꯤ꯫ ꯑꯗꯨꯅ ꯑꯉꯥꯡꯗꯤ ꯉꯝꯃꯤꯈꯩ ꯄꯣꯛꯄ ꯌꯥꯏ ꯀꯩꯅꯣ꯫ ꯍꯦ ꯅꯪꯅ ꯉꯝꯃꯤꯈꯩ ꯄꯣꯛꯑꯒ ꯃꯤ ꯑꯇꯩꯁꯤꯡꯅ ꯑꯃꯅꯤ ꯄꯣꯛꯑꯒ ꯑꯩꯈꯣꯏꯒꯤ ꯐꯨꯔꯨꯞꯁꯦ ꯅꯪꯅ ꯀꯟꯕ ꯉꯝꯒꯗꯕ ꯅꯠꯇꯦꯅꯦ꯫ ꯌꯦꯡꯉꯣ ꯊꯪꯅꯕꯒꯤ ꯁꯥꯈꯤꯒꯤ ꯏꯃꯨꯡꯁꯦ ꯀꯌꯥꯗ ꯏꯪꯅ ꯆꯤꯛꯅ ꯂꯩꯔꯤꯕꯅꯣ꯫ ꯃꯆꯥ ꯑꯃꯈꯛꯁꯤꯒ ꯃꯁꯥꯅ ꯃꯔꯣꯜꯂꯕ ꯅꯥꯜꯂꯤꯕ ꯅꯪꯒꯤ ꯅꯨꯄꯤꯁꯤꯗꯤ꯫ ꯏꯃꯥꯅ ꯅꯣꯡꯉꯥꯟꯕꯗꯒꯤ ꯅꯨꯃꯤꯠ ꯇꯥꯐꯥꯎ ꯑꯩꯗ ꯍꯦꯛ ꯄꯥꯟꯅꯔ ꯂꯩꯔꯣ ꯅꯥꯜꯂꯤꯒ ꯃꯣꯠꯂꯤꯒ꯫ ꯄꯥꯟꯅꯗ꯭ꯔꯗꯤ ꯀꯩꯅꯣ ꯅꯁꯝ ꯅꯅꯥꯅ ꯃꯔꯣꯜ ꯑꯃ ꯐꯥꯔꯤꯕ꯫ ꯂꯝꯕꯤ ꯆꯠꯄꯗ ꯅꯀꯣꯛꯇꯨꯗ ꯎꯆꯦꯛꯀ ꯄꯥꯏꯁꯤꯜꯂꯛꯇ꯭ꯔꯦ ꯏꯕꯦꯝꯃ꯫ ꯀꯅꯥ ꯅꯥꯟꯕ ꯉꯝꯗꯣꯏꯅꯣ? ꯏꯆꯥꯁꯤꯡꯁꯤꯒ ꯑꯩ ꯀꯣꯛꯀ ꯉꯥꯎꯔꯕꯅꯤ꯫ ꯑꯃꯃꯨꯛ ꯀꯞꯁꯤꯜꯂꯛꯀꯅꯤ ꯑꯃꯅ ꯑꯃꯨꯛ ꯂꯥꯎꯁꯤꯜꯂꯛꯀꯅꯤ꯫ ꯑꯃꯅꯤꯗ ꯄꯣꯛꯑꯝꯃꯗꯤ ꯑꯗꯨꯃꯥꯏꯅ ꯇꯧꯔꯤꯕꯗꯣ ꯇꯧꯔꯝꯈꯤꯗ꯭ꯔꯣ? ꯌꯥꯔꯦ ꯇꯣꯛꯑꯣ ꯃꯈꯥ ꯇꯥꯔꯅꯨ ꯍꯥꯏꯕꯗꯤ ꯌꯥꯗꯦꯗꯣ꯫ ꯑꯉꯥꯡꯁꯤꯡꯒꯁꯦ ꯑꯃꯨꯛꯇ ꯏꯔꯨꯖꯕꯤꯔꯁꯨ ꯆꯠꯂꯨ ꯂꯣꯏꯔꯝꯛꯇꯣꯏꯕ ꯃꯣꯠꯄꯗ ꯏꯔꯣꯏ ꯍꯥꯇꯝꯁꯤꯉꯥꯏ꯫ ꯅꯪꯗꯤ ꯃꯄꯥ ꯅꯠꯇ꯭ꯔꯣ ꯂꯨꯕ ꯌꯥꯗ꯭ꯔꯣ? ꯊꯕꯛ ꯑꯝꯇ ꯅꯣꯡꯃꯇ ꯇꯧꯕꯗ ꯑꯩꯕꯨ ꯉꯥꯏꯔꯝꯗꯕ ꯅꯨꯃꯤꯠ ꯌꯥꯎꯔꯣꯏ꯫ ꯆꯥꯔꯝꯗꯥꯏꯗꯗꯤ ꯅꯣꯡꯃꯇ ꯉꯥꯏꯔꯝꯃꯣꯏꯅꯦ꯫ ꯆꯥꯔꯝꯗꯥꯏꯗꯕꯨ ꯀꯅꯥꯅ ꯃꯤ ꯉꯥꯏꯗꯣꯏꯅꯣ? ꯆꯥꯔꯝꯗꯥꯏ ꯍꯥꯏꯁꯤꯗꯤꯅꯦ ꯑꯩꯒꯤ ꯄꯨꯛ ꯊꯟꯅꯕ ꯍꯥꯟꯅ ꯍꯣꯠꯅꯒꯗꯕꯅꯤ꯫ ꯏꯁ ꯉꯥꯡꯖ ꯁꯥꯔꯤꯁꯤ ꯌꯦꯡꯉꯣ ꯁꯛꯇꯥꯁꯤꯡꯁꯤꯒ ꯃꯆꯥ ꯃꯌꯥꯝꯁꯤꯒꯅꯦ ꯍꯤꯀꯨ ꯊꯨꯕꯒꯨꯝ ꯊꯨꯔꯦ꯫ ꯑꯁ ꯏꯪꯅꯒꯅꯦ ꯂꯩꯐꯝ ꯈꯪꯗ꯭ꯔꯦꯗ꯫ ꯊꯪꯅꯕꯒꯤ ꯁꯥꯈꯤ ꯍꯣꯏꯁꯤꯅ ꯀꯌꯥꯗꯤ ꯏꯪꯂꯤꯕꯅꯣ꯫ ꯑꯗꯨ ꯑꯣꯏꯔꯒꯗꯤ ꯏꯃꯥꯁꯨ ꯁꯥꯈꯤ ꯍꯣꯏꯗ ꯂꯩꯈ꯭ꯔꯣꯗꯅ꯫ ꯁ꯭ꯋꯥꯏꯗ ꯋꯥꯏ ꯁꯤꯟꯗꯧ ꯁꯔꯨꯛꯄꯨꯗꯤ ꯏꯪꯅ ꯅꯨꯡꯉꯥꯏꯅ ꯄꯣꯊꯥꯕꯤꯔꯨꯔꯣ꯫ ꯀꯔꯤ ꯅꯪꯒꯤꯁꯦ ꯑꯩꯕꯨ ꯇꯥꯂꯤꯕ ꯍꯥꯏꯗꯨꯔꯣ ꯍꯥ? ꯈꯟꯅꯤꯡꯕ ꯈꯜꯂꯁꯨ ꯀꯩꯁꯨ ꯀꯥꯏꯗꯦ꯫ ꯌꯥꯝ ꯏꯪ ꯆꯤꯛꯄ ꯄꯥꯝꯂꯕꯗꯤ ꯑꯌꯤꯡꯕꯁꯤꯗ ꯂꯩꯔꯨꯔꯣꯅ ꯍꯥꯏꯖꯕꯅꯤ꯫ ꯀꯌꯥꯗꯅꯣꯅꯦ ꯃꯆꯤꯟꯅ ꯃꯔꯣꯜ ꯑꯃ ꯀꯜꯂꯤꯕ꯫ ꯁꯛꯇꯥꯃꯛꯅ ꯍꯤꯡꯆꯥꯕꯤ ꯍꯦꯛ ꯃꯥꯜꯂꯗꯅ ꯀꯤꯅ ꯍꯦꯟꯅ ꯁꯛꯇꯣ꯫ ꯅꯨꯄꯥ ꯏꯃꯥꯅ ꯑꯩꯕꯨ ꯍꯤꯡꯆꯥꯕꯤ ꯃꯥꯜꯂꯦ ꯍꯥꯏꯁꯤ ꯆꯨꯝꯕ꯭ꯔꯥ? ꯑꯁꯦꯡꯕ ꯍꯥꯏꯔꯛꯑꯣ ꯅꯠꯇ꯭ꯔꯕꯗꯤ ꯑꯩ ꯅꯆꯥ ꯃꯌꯥꯝꯁꯦ ꯊꯅꯝꯂꯒ ꯆꯠꯈꯤꯒꯗꯕꯅꯤ꯫ ꯍꯥꯏꯌꯨ ꯍꯥꯏꯌꯨ ꯅꯠꯇ꯭ꯔꯗꯤ ꯅꯃꯥ ꯑꯩꯁꯨꯅꯦ ꯂꯧ ꯏꯪꯈꯣꯜꯁꯤꯡꯁꯤ ꯄꯨꯔꯒ ꯏꯆꯥ ꯅꯨꯄꯤꯁꯤꯡꯗ ꯂꯣꯏꯅ ꯄꯤꯊꯣꯛꯀꯅꯤ꯫ ꯅꯨꯄꯥ ꯑꯁꯦꯡꯕꯗꯣ ꯍꯥꯏꯌꯨ ꯍꯥꯏꯕꯅꯦ꯫ ꯊꯣꯏꯅꯣ ꯅꯪꯁꯦ ꯍꯥꯟꯅꯗꯤ ꯌꯥꯝ ꯐꯖꯔꯝꯃꯤ ꯍꯧꯖꯤꯛꯁꯨ ꯐꯕꯨꯗꯤ ꯑꯗꯨꯝ ꯐꯖꯔꯤ ꯑꯗꯨꯗ ꯍꯤꯡꯆꯥꯕꯤ ꯈꯤꯇꯪ ꯃꯥꯟꯕꯒꯤ ꯋꯥꯅꯤ꯫ ꯇꯁ ꯀꯝꯗꯧꯋꯤ ꯏꯃꯥ ꯆꯠꯂꯦꯍꯦ꯫ ꯍꯟꯖꯤꯜꯂꯛꯄꯗꯅꯦ ꯆꯥꯛ ꯂꯣꯏꯗꯨꯅ ꯂꯩꯔꯝꯃꯨ꯫ ꯑꯩꯕꯨ ꯍꯤꯡꯆꯥꯕꯤ ꯃꯥꯜꯂꯤ ꯀꯥꯏꯅ ꯂꯩꯖꯍꯧꯔꯣ꯫ ꯃꯤ ꯃꯥꯟꯕ ꯃꯌꯥꯝ ꯄꯨꯟꯁꯤꯜꯂꯒ ꯍꯤꯡꯆꯥꯕꯤ ꯑꯩꯗꯤꯅꯦ ꯆꯠꯆꯈ꯭ꯔꯒꯦ꯫ ꯊꯣꯏꯅꯣ ꯁꯥꯎꯅꯣꯕ ꯅꯪꯕꯨ꯫ ꯁꯦ ꯑꯩꯅ ꯅꯪꯕꯨ ꯍꯤꯡꯆꯥꯕꯤ ꯃꯥꯜꯂꯤ ꯍꯥꯏꯗꯨꯗꯤꯅꯦ ꯏꯃꯥꯅ ꯂꯧ ꯏꯪꯈꯣꯜꯁꯦ ꯅꯤꯡꯉꯣꯜꯈꯩꯗ ꯄꯤꯊꯣꯛꯈ꯭ꯔꯅꯤꯅ ꯄꯥꯈꯠꯇꯅ ꯍꯥꯏꯖꯤꯟꯕꯅꯤ꯫ ꯈꯪꯉꯦ ꯌꯥꯔꯦ ꯇꯥꯅꯤꯡꯗꯦ꯫ ꯅꯈꯣꯏ ꯅꯃꯥꯁꯤꯅ ꯑꯩꯉꯣꯟꯗ ꯉꯥꯡꯂꯤꯕ ꯃꯌꯥꯝꯁꯦ ꯅꯪ ꯅꯣꯡꯃꯇ ꯑꯩꯒꯤ ꯃꯤꯆꯪ ꯆꯪꯕꯤꯕ꯭ꯔꯣ? ꯅꯃꯥ ꯉꯥꯅꯨ ꯃꯥꯟꯕꯤꯁꯤꯒꯤ ꯃꯤꯆꯪꯗ ꯑꯗꯨꯝ ꯆꯪꯂꯒ ꯂꯩꯕ ꯅꯠꯇ꯭ꯔꯣ? ꯏꯃꯥꯅ ꯍꯥꯏ ꯅꯪꯒꯤ ꯃꯤꯆꯪ ꯆꯪꯉꯤ ꯍꯥꯏ ꯅꯪꯅ ꯍꯥꯏ ꯏꯃꯥꯒꯤ ꯃꯤꯆꯪ ꯆꯪꯉꯤ꯫ ꯑꯩ ꯀꯣꯛꯀ ꯉꯥꯎꯔꯤꯗ꯫ ꯀꯩꯅꯣ ꯃꯣꯜ ꯃꯁꯝ ꯐꯣꯏꯗꯅ ꯂꯩꯔꯤꯁꯤꯅ? ꯍꯩ ꯊꯥꯗꯣꯛꯅꯧꯅꯦ꯫ ꯑꯍꯨꯝꯁꯨꯕ ꯊꯥꯗꯣꯛꯎꯅꯦ ꯅꯌꯥꯝꯕꯗꯕꯨ ꯃꯁꯝ ꯐꯣꯏꯅꯤ꯫ ꯃꯁꯤꯕꯨ ꯅꯨꯄꯥ ꯈꯠꯅꯕꯅꯦ ꯀꯤꯟꯅ ꯊꯤꯟꯗꯠꯅꯧꯗꯅ ꯊꯃꯣꯏꯁꯤ ꯄꯦꯟꯒꯦ꯫ ꯑꯗꯨꯗꯤ ꯅꯠꯇꯦ ꯃꯁꯝꯁꯤ ꯐꯣꯏꯗꯠꯅꯩꯌꯦ꯫ ꯃꯄꯥ ꯂꯧꯕ ꯃꯆꯥ ꯉꯥꯛꯇꯅꯦ꯫ ꯐꯩꯖꯥꯎ ꯊꯕꯛ ꯆꯠꯀꯗꯕꯒꯤ ꯊꯣꯛꯂꯛꯂꯝꯃꯤ꯫
Masa ahumna sumangda kaptuna leiram magi nupisu leiram karino taurisina pulap hek taunaraga kappaga leirami manga taru tari ni kapise kapkoduni noiba namana kai dum sakram jano khangde ba taurisi karam bana thiemduni taurisi ba kappu he noi thokpa ai karino angang da tukana ka phalaga nangna phamduna yenglaga leiriduna ima pulap hek taunaraga kapine ai su karam ba thiemduino themam khangdadana tallaga tokjara silina thiemdraba pharoi tauri he nang masu hey bunga mari suba kapkanune ima mari subu nati manga subu masu nasu pau khangdrab yaman basida kokpui ngau reda manga suba kapkanune nangbo taruk suba nangsu to hey tare suba to se nangsu ibok nane ngamok leibi tauri ni mama aduna kai dum salinu khangdi satkesu masa singsi puraga saladi phaidana masa puraga saladi wai sangkhidro wai sangba pamdana chalibani masa singsibu kanana lawbi honi na thamlam libano khangde ne ima na koksina biru kaidoroge mama mongai desu ima gi dugi mong dudani aigi ni pina thabak torom dai da ngairami chabadadi nong ta ngairam de heng hairibdo ibungo hanuraba pothadana phamdana sara leiga doroba aise nasa sangbu singsi hek senabada nungai ba phangdre ne ima hayeng isa sigi sauraga ima mu nungai na potharo kaidoroge pelabani aidi kaidano satpham amattaga leiradi nya kok chatkhradabani leitabagi khangsilabagi wan ima chalasu nasu ani dagi tadana pukigadabani ko sakta siga ngangza sari siga kari nungsingi na ngangni no khangde ima nasabu nungsidradi kana nungsigi haibu lai leibakta leikhra pabudu khak ima na nungsirisi hey taningde ko nangna aingonda layoi khrabana pado amuk ningsing halibani nya ha oh nungsibani da ho makhoi mapa nangdi aibu thamlamduna satkhredo nongmatasu aigi manglanda phawba lakhidre aibu warorabro isa sing kappa themam khangdringai sida ima nangsu yausila noi gai oisinaraga ne kapminahu ai chatle thoinudu masa mayam tuna kok ngaubadagi sum thuklakpada mapam yausilaklakni masa pikpadu modi purai thoinugi mapana paya siri aduga mamana nakana phamduna phaksari tol pisak masa nupina makok marui phana sanglakpadu ubada hairaklam loire nasa nupi se ꯑꯩꯈꯣꯏꯅ ꯄꯣꯛꯄꯗꯗꯤ ꯐꯅ ꯐꯖꯅꯗꯤ ꯄꯣꯛꯈꯤꯕ ꯑꯗꯨꯕꯨ ꯑꯁ ꯌꯥꯡꯉꯩꯗ꯭ꯔꯦꯗ ꯏꯃꯥꯕు ꯃꯥꯜꯂꯤꯅꯦ ꯑꯗꯨꯁꯨ ꯑꯩꯒꯤ ꯃꯁꯥ ꯃꯌꯥꯝꯗꯨꯒ ꯃꯋꯥꯗꯨꯅ ꯁꯨꯔꯤ ꯅꯣꯝꯂꯤ ꯇꯥꯜꯂꯤꯁꯤꯡꯗꯣ ꯃꯁꯥ ꯃꯕꯨꯛ ꯊꯟꯅꯕ ꯍꯣꯠꯅꯕꯗ ꯁꯤꯀꯤ ꯇꯨꯡꯁꯤꯟꯕꯒ ꯉꯝꯂꯝꯃꯔꯣꯏ ꯑꯗꯨꯕꯨ ꯐꯔꯦ ꯃꯁꯥꯁꯤꯡꯁꯤ ꯆꯥꯎꯔꯒ ꯅꯨꯡꯉꯥꯏꯖꯕ ꯍꯥꯏꯕꯗꯨꯗ ꯇꯥꯔꯦ ꯕꯦꯝꯃ ꯊꯣꯏꯅꯣ ꯅꯪꯕꯨ ꯀꯥꯏ ꯆꯠꯂꯨꯕꯅꯣ ꯁꯤꯗ ꯁꯨꯝ ꯂꯥꯛꯄ꯭ꯔꯣ ꯅꯆꯥ ꯃꯌꯥꯝꯗꯨꯅ ꯀꯥꯏꯗ ꯊꯝꯂꯝꯂꯕ 이마 ngamdre 이자 mayam si senabada kokase sangpahaimuk sauri moisu khara senazarasanina thamlamlabani adubu nangbu nasamna nagado kharasu nanda khota tawraga lakpa yadabro nasagadu na marolama manap o khari o oningeda ubada ima kanana ngamdoino amamu mamai teitho ingaida amana muk mot akani ko khangau baza u thang mangam nateba madu ta tawnaba noina mayam poksariba natro poklabani na nya ngamnaba tawba tar ai itomdagidi natedana itomdana sum hotna leiredi kanana ngamdoino aina ubadadi nya nanembok na sangu amamam so dum chelami nangnya nanem na hotnaribado yam khangdabagi mongda wanganganu ko yare imana nong phado uraga kari khangdani nangse isane nangi na gun aina sitna khanglibani ko yam khange ima mangai re thoino nasanu pa ngakta taretubo hayeng makoina mayum makai palaga kai da leidoina tawridubo imadinya madu de khanbada khangde ima kamai tawrino ahum mama mari masunati taret nina phana saubalamdo moi mai thongakpada hekta konaroi dawri sel kanna talo phaisangna pusilakpada sungai do leiganu nasa mayam siki khalaga waba thidana honau ko hoima ado tasohoidem ta ude kaisakige nanamma ki mapamda makoigi mama do haksangam hangnina sakibaninya hausi phau halaktre kayam kanna ngamdrabanu khangde ai soyengdi kayak yobirubutar khongsi ingnung nungaitena pakna sathokdrabani baba khong nungaitabado phatribo hidakabda tawdraba tawribanine phaba naide kramai tawbunu khangde ahalorak paise nungai pham leiba natteda hanura adi adu ngaktani khang ekhoi su khangi
ꯍꯧꯔꯥꯟ ꯅꯈꯣꯏꯅ ꯃꯥꯒꯤ ꯍꯧꯅꯕꯤꯁꯤꯕꯨ ꯃꯁꯤꯁꯨꯅꯦ ꯍꯅꯨꯔꯛꯇꯅ ꯀꯣꯛꯁꯤ ꯕꯦꯔꯥ ꯂꯩꯔꯕꯅꯤ ꯃꯁꯤ ꯃꯤꯗ ꯈꯠꯅꯕ ꯍꯧꯔꯒꯗꯤ ꯃꯥꯅ ꯂꯩꯗꯣꯏꯁꯤ ꯁꯅꯥꯍꯟꯕꯤ ꯃꯃꯧ ꯅꯨꯄꯤꯕꯨ ꯉꯥꯡꯏ ꯊꯕꯛ ꯑꯃ ꯇꯧꯕꯁꯨ ꯅꯠꯇꯦ ꯀꯣꯏꯆꯠ ꯆꯠꯇꯅ ꯅꯆꯥ ꯃꯌꯥꯝꯁꯦ ꯀꯅꯥꯅ ꯁꯦꯟꯅꯕꯤꯅꯦꯅ ꯊꯥꯗꯣꯛꯂꯝꯂꯤꯕꯅꯣ ꯏꯃꯥ ꯂꯩꯔꯤꯕꯁꯤꯗꯤ ꯏꯃꯥꯁꯨ ꯁꯦꯟꯅꯧ ꯀꯩꯅꯣ ꯑꯩ ꯏꯇꯣꯝꯇꯒꯤ ꯅꯠꯇꯦ ꯑꯩꯉꯣꯟꯗꯅ ꯁꯨꯝ ꯊꯪꯖꯤꯜꯂꯛꯀꯅꯨ ꯀꯌꯥꯗꯅꯣꯅꯦ ꯃꯆꯥ ꯁꯪꯒꯨ ꯑꯃ ꯄꯣꯛꯊꯣꯛꯂꯒ ꯁꯦꯟꯅꯒꯅꯤꯗꯤ ꯈꯪꯗꯕ ꯅꯪꯕꯨ ꯀꯔꯝꯕ ꯃꯃꯥꯅꯣ ꯑꯉꯥꯎꯕꯤ 이만 해는 ngokre 농암ꯗꯒꯤ 누밋 ꯇꯥꯕ ꯊꯕꯛ ꯁꯨꯗꯅꯕ ꯑꯉꯥꯡ ꯂꯧꯗꯅꯕ ꯍꯣꯠꯅꯕꯗ ꯀꯣꯛꯇꯣ ꯀꯩꯅꯣꯝ ꯇꯧꯔꯛꯑꯦ 미련 통답이 마시 미련 통답이 낭보 낭이 나사부 아이는 이사도 누시엔가라네 낭보 자모나비야 나수나트로 lâu 따바 아두가 아이부 자모나비 가이나가 얌 나래 이마디 콩반데기 까칼락바 딜라이 쿠비 말레 호이 비마 아이는 딜라이 쿠비 말라디 낭디 까리 말라마니 칼로다나 나사 얌바기 와드나 띠게 ꯅꯪꯅ ꯃꯣꯠꯂꯤꯕꯗꯣ ꯇꯟꯕꯒꯤ ꯑꯩꯈꯣꯏꯁꯨꯅꯦ ꯃꯤ ꯈ꯭ꯋꯥꯏꯗꯧꯅ ꯀꯦꯗꯅ ꯅꯥꯟꯗꯅ ꯂꯩꯅꯤꯡꯉꯦ ꯑꯗꯨꯃꯥꯏꯅ ꯂꯩꯔꯒ ꯍꯤꯡꯕꯗ ꯆꯪꯂꯤꯕ ꯁꯦꯜꯗꯣ ꯄꯤꯔꯛꯑꯣꯗꯅ ꯅꯨꯃꯤꯠ ꯆꯨꯞꯄ ꯃꯀꯤ ꯁꯦꯝꯂꯒ ꯂꯩꯔꯒꯦ ꯁꯦꯜꯗꯨꯕꯨ ꯅꯪꯅ ꯇꯥꯟꯕ꯭ꯔꯅꯦꯍꯦ ꯇꯧꯉꯝꯕꯤ ꯌꯦꯡꯉꯣ ꯊꯪꯅꯕꯒꯤ ꯁꯥꯊꯤꯁꯦ ꯀꯌꯥꯗ ꯏꯪꯅ ꯆꯤꯛꯅ ꯂꯩꯔꯤꯕꯅꯣꯕ ꯊꯪꯅꯕꯒꯤ ꯆꯤꯛꯅ ꯂꯩꯕꯁꯤꯗ ꯏꯃꯥꯁꯨ ꯌꯥꯎꯕꯤꯈ꯭ꯔꯣꯗꯅ ꯑꯩꯈꯣꯏꯁꯨ ꯏꯁꯥ ꯁꯪꯒꯨꯁꯤꯒ ꯂꯩꯖꯍꯧꯔꯒꯦ ꯃꯃꯥꯏꯁꯤ ꯏꯀꯥꯏꯕꯒꯤ ꯃꯍꯨꯠ ꯃꯤꯅ ꯍꯦꯛ ꯉꯥꯡꯂꯤꯈꯩ ꯈꯨꯝꯃꯤꯅꯦ ꯅꯪ ꯈꯨꯝꯅꯕ ꯉꯥꯛꯇ ꯉꯥꯡꯂꯛꯑꯗꯤ ꯈꯨꯝꯕ ꯇꯥꯕ 이마는 농부터 나몽니 하이다나 아이고나 까리 눅시부 왕강 뭐 야우크게 낭이 나옹두다 낭원다 까리 눅시부 왕강 더리게 하 미과기 몽동나 더우디니 낭디 아파비 싱두기 만학다 라이비크로 낭이 시아이부 한진 따리바 까이두니냐 하 수닝다비 낭군바나 아이부 딴바나 틱로 하 소로이나 소리바니 허 아이디냐 이몽시기 유보렌비니 이사누빠 따레 뻑리바 마마 이코타 함들은 싸가니 까나는 모두 내신 자루니 이스 유부리 미가이나가 미나이보 말레비마 이마 낭냐 ngasi ꯑꯩꯉꯣꯟꯗ ꯌꯥꯝ ꯍꯧꯕ꯭ꯔꯕꯨ ꯃꯣꯟꯅ ꯅꯝꯖꯜꯂꯒ ꯍꯦꯛ ꯍꯥꯠꯀꯅꯤꯀꯣ ꯑꯩꯗ ꯏꯃꯨꯡꯗ ꯆꯪꯖꯍꯧꯔꯒꯦ ꯑꯗꯨꯒ ꯏꯆꯥ ꯅꯨꯄꯥ ꯍꯜꯂꯛꯂꯒ ꯅꯨꯡꯉꯥꯏꯅꯤ ꯅꯪꯕꯨꯗꯤ ꯍꯥꯍꯥꯌꯣ ꯀꯩꯗꯧꯗꯣꯏꯕ ꯅꯆꯥ ꯅꯨꯄꯥꯗꯣ ꯑꯩꯒꯤ ꯅꯨꯄꯥ ꯈꯪꯂꯦꯗꯅ ꯍꯧꯖꯤꯛꯇꯤꯅꯦ ꯃꯕꯦꯝ ꯑꯩꯅ ꯍꯥꯏꯕꯗ 우르르 웅ꯗꯧꯔꯤꯕ ꯊꯣꯏꯅꯨꯒꯤ ꯃꯆꯥꯅꯤ ꯀꯟꯅ ꯈꯠꯅꯔꯤ ꯃꯥꯒꯤ ꯃꯆꯥꯁꯤꯡꯁꯤ ꯌꯥꯝꯃꯟꯕꯅ ꯑꯃ ꯑꯅꯤ ꯑꯍꯨꯝ ꯍꯥꯏꯅ ꯃꯈꯣꯏ 8 ꯐꯥꯎ ꯀꯧꯔꯝꯃꯤ ꯊꯣꯏꯅꯨꯒꯤ ꯃꯆꯥꯅꯨꯄꯥ ꯑꯍꯜ ꯑꯃꯅ ꯃꯅꯥꯎꯅꯨꯄꯥꯗ ꯍꯥꯏꯔꯛꯂꯝꯃꯤ ꯅꯪꯅ ꯉꯔꯥꯡ ꯄꯥꯕꯒꯤ ꯃꯣꯟ ꯃꯈꯥꯗꯒꯤ ꯁꯦꯜ ꯍꯨꯔꯛꯄꯗꯣ ꯑꯩ ꯎꯍꯧꯏ ꯏꯃꯥꯗ ꯍꯥꯏꯗꯣꯛꯀꯅꯤ ꯅꯪꯁꯨ ꯆꯥꯕ ꯌꯥꯔꯣꯏꯗꯨꯗꯤ ꯍꯦꯛ ꯍꯥꯏꯗꯣꯛꯄꯗ ꯏꯃꯥꯗ ꯍꯥꯏꯔꯒ ꯅꯪꯁꯨ ꯐꯨꯍꯟꯅꯤ ꯑꯩꯗꯤ ꯆꯥꯗꯦꯅ 8 ꯁꯨꯕꯅ ꯆꯥꯖꯈ꯭ꯔꯒ ꯑꯩꯉꯣꯟꯗꯒ ꯇꯥꯏꯅꯗꯅ ꯇꯥꯆꯧ ꯍꯥꯏꯗꯣꯛꯀꯅꯣꯕ ꯅꯪꯅ ꯃꯊꯪ ꯍꯨꯔꯥꯟꯕꯗꯁꯨ ꯑꯩꯅ ꯍꯥꯏꯗꯣꯛꯄꯤꯔꯣꯏ ꯀꯔꯤ ꯍꯥꯏꯗꯣꯛꯑꯣꯏ ꯀꯥꯏꯅꯒ ꯅꯍꯥꯟꯃꯨꯛꯁꯨ ꯅꯠꯇ꯭ꯔꯣ ꯅꯪꯅ ꯑꯩꯅꯁꯨ ꯍꯨꯔꯥꯟꯕꯒꯤ ꯄꯥꯕꯗ ꯍꯥꯏꯗꯣꯛꯑꯒ ꯐꯨꯍꯟꯕꯗꯣ ꯍꯥꯏꯗꯣꯛꯄ ꯌꯥꯔꯣꯏ ꯑꯩꯁꯨ ꯃꯊꯪ ꯍꯥꯏꯗꯣꯛꯑꯔꯣꯏ ꯍꯥꯏꯗꯣꯛꯀꯅꯤ ꯏꯃꯥ ꯃꯆꯤꯟ ꯆꯤꯃꯤꯟ ꯍꯥꯏꯗꯣꯛꯀꯅꯨ ꯍꯥꯏꯔꯒ ꯃꯈꯨꯠꯁꯤꯗꯤ ꯌꯥꯝꯅ ꯆꯤꯛꯀꯤ ꯑꯗꯨꯗꯤ ꯅꯪꯁꯨ ꯈꯪꯕ꯭ꯔꯥ ꯅꯪ ꯅꯨꯡꯉꯥꯏꯕ꯭ꯔꯥ ꯅꯪ ꯑꯌꯣ 이마 나정우는 야나 지마 까리노 까리 묵덩거리게 하 나코야 니시나 휘경동과 짜백만에 해 오이바 이마 나정 기호이니 만나기 굿다 마야나 지이니네 이마 나이게 넌 하나 나 피고도보나 굿두나 진다 민질리 이너들어 나닝드레 야래 거 야나래 낭나라 누구 너이 너희니 세 카나도 듣다고 해봐 이마 아니 주부는 이마기 몸 마카다기 세 럭토가 감옥 사톡보니 까리야 세 럭토해봐 하나 떠키죠 하요 낭 떠키죠 낭 후란버가 이래네 파로이들이 마사갔더니 아유 이마 나예 보네 아이 마뚱 떠라로이바 마뚱 뭐 나오래 떠도 나 코치야 아니 당정 빠르가네 빠빠 깎아담냥 강고나 떠라로이 나저 낭수 콩니 마당 아니 오버다 뭐 하이도께봐 해 깎강강가노 따닝데니 해 나 찐도 좀 타질라까니 나 걸럭 핵벨리 चलो तुरेंद चलगने नखों नखोय को हम दूसो चलो मखो सिद थांगलिब नुरा मयाम सि येउने मसिबा थांगदि कइनो नंगना कयम नालदना नसा सिंगसि नांदौरिगे अंगांग सिंगसिन करी हैदोइनो ममा म ओइबगी नसा सिंगसिया मखोत हाबिनि सु खंगदे स्वा थादोखरानि नोइरे ओ इमागी सु नसु नत्रो मखोतो नोंग फादोकसु हाबिबा याइना 나 찐다니 탕도이바 나 거기 쑥 야오해 시기 누피세 와 낭앙 야디 마신시 쿵가다버기 마야세 까카타나 nga이드 레리바
ꯑꯣ ꯉꯥꯡꯂꯕꯗꯤ ꯈꯨꯝꯕ ꯇꯥꯕ ꯈꯨꯝꯂꯛꯄ ꯇꯥꯅꯤꯡꯗ꯭ꯔꯕꯗꯤ ꯉꯥꯡꯂꯛꯀꯅꯣ ꯆꯤꯟꯊꯤꯕꯤ ꯆꯤꯡꯒꯟꯕꯤ ꯅꯅꯦꯝꯅ ꯉꯥꯡꯂꯤꯕꯅꯤ ꯍꯥꯏꯕꯒ ꯀꯔꯤꯝꯇ ꯈꯟꯕ ꯅꯠꯇꯦꯅꯦ ꯅꯪ ꯑꯣ ꯅꯃꯧ ꯅꯨꯄꯤꯗ ꯈꯣꯡꯊꯥꯡ ꯈꯨꯗꯤꯡ ꯌꯦꯡꯁꯤꯟꯒꯅꯣ ꯅꯆꯥ ꯅꯤꯡꯉꯣꯜꯗ ꯈꯜꯂꯤꯕꯗꯨꯒꯨꯝ ꯈꯟꯕꯤꯌꯨ ꯑꯗꯨ ꯑꯣꯏꯔꯕꯗꯤ ꯑꯩꯁꯨ ꯏꯃꯥꯗꯧꯅ ꯈꯟꯒꯗꯕ ꯏꯁ ꯉꯥꯡꯕꯅ ꯍꯩꯔꯤꯕ ꯇꯧꯊꯣꯔꯛꯄꯅ ꯊꯨꯠ ꯊꯣꯏꯅꯨ ꯆꯥꯛ ꯊꯣꯡꯂꯤ ꯃꯆꯥꯅꯨꯄꯥ ꯃꯔꯤ ꯁꯨꯕꯅ ꯃꯃꯥꯅ ꯆꯥꯛ ꯊꯣꯡꯂꯤꯕꯒꯤ ꯁꯤꯡꯗꯨ ꯑꯣꯠꯇꯨꯅ ꯀꯟꯅ ꯁꯥꯟꯅꯔꯤ ꯃꯔꯤ ꯁꯨꯕ ꯁꯤꯡꯗꯨ ꯁꯥꯟꯅꯒꯅꯨ ꯋꯥꯅꯦ ꯑꯃꯨꯛ ꯍꯥꯏꯕ ꯁꯨꯛꯌꯥ ꯌꯥꯗꯦꯍꯦ ꯑꯩꯅ ꯁꯥꯎꯔꯛꯇꯅꯅꯦ ꯅꯈꯨꯕꯥꯛꯇꯨꯗ ꯃꯩꯇꯥꯟ ꯑꯁꯥꯕꯁꯦ ꯍꯦꯛ ꯊꯝꯂꯛꯀꯅꯤꯀꯣ ꯁꯤ ꯁꯥꯟꯅꯗ꯭ꯔꯗꯤ ꯑꯩꯗꯤ ꯀꯩꯗꯧꯔꯒ ꯂꯩꯌꯨ ꯍꯥꯏꯅꯣ ꯏꯃꯥ ꯑꯅꯤ ꯁꯨꯕꯅ 이마 짝남이다 이마오 짝남이 할머니 이마 아이 짝남이다 너희들을 개들어게 ꯉꯥꯛꯇ ꯉꯥꯏꯈꯣ ꯅꯪꯗ꯭ꯔꯕ꯭ꯔꯥ ꯅꯪ ꯁꯣꯔ ꯍꯣꯜꯂꯣ ꯉꯁꯥꯏꯗꯒꯤ ꯂꯥꯝꯃꯦ ꯂꯥꯝꯃꯦ ꯍꯥꯏꯔꯒ ꯉꯥꯏꯈꯣ ꯑꯗꯨꯝ ꯍꯥꯏ 이마 ꯑꯩ ꯆꯥꯛ ꯂꯥꯝꯃꯦ 이마 ꯑꯩ ꯋꯥꯟꯊꯔꯒꯦ ꯆꯥꯛ ꯂꯥꯝꯃꯦ ꯍꯥꯏꯔꯒ ꯍꯦ ꯃꯔꯤ ꯁꯨꯕ ꯁꯤꯡꯗꯨ ꯁꯥꯟꯅꯒꯅꯨ ꯆꯥꯛꯁꯤ ꯂꯣꯏꯁꯤꯟꯕ ꯌꯥꯗ꯭ꯔꯦ ꯍꯥꯏꯕꯅꯤꯅꯦ ꯅꯪ ꯑꯩꯅꯅꯦ ꯅꯪ ꯐꯨꯔꯛꯀꯅꯤ ꯅꯪ ꯆꯔꯥ ꯋꯥꯟꯅꯕ ꯆꯥꯛ ꯈꯥꯛꯂꯝꯕꯗꯨꯁꯨ ꯅꯈꯣꯏꯅꯕꯨ ꯏꯕꯦꯝ ꯐꯖꯕꯤꯗꯨꯅ ꯆꯥꯊꯣꯛꯇꯅ ꯂꯩꯔꯝꯃꯦꯗꯅ ꯇꯔꯨꯛ ꯁꯨꯕꯅ 이마 ꯇꯔꯦꯠ ꯁꯨꯕꯒꯤ ꯃꯀꯣꯛꯇ ꯃꯉꯥ ꯁꯨꯕꯅꯅꯦ ꯅꯨꯡꯅ ꯁꯨꯕꯒꯤ ꯇꯔꯦꯠ ꯁꯨꯕꯗꯨ ꯀꯞꯄꯒ ꯂꯩꯍꯧꯋꯦ ꯍꯥ ꯀꯩꯒꯤ ꯃꯥꯗꯤ ꯃꯤꯒꯤ ꯃꯀꯣꯛꯇ ꯅꯨꯡꯅ ꯁꯨꯔꯤꯕ ꯀꯌꯥꯝ ꯁꯨꯍꯧꯒꯦ ꯑꯅꯤ ꯁꯨꯕꯅ 이마 ꯆꯥꯛ ꯂꯥꯝꯃꯤ ꯍꯥꯏꯕꯅꯦ ꯑꯩ ꯆꯥꯛ ꯂꯥꯝꯃꯦ 이모 ꯆꯥꯛ ꯂꯥꯝꯃꯦꯗ ꯑꯁ ꯄꯤꯍꯤꯜꯂꯦꯗ ꯁꯩꯇ ꯑꯩ ꯆꯥꯛꯀꯞꯇ ꯊꯣꯡꯉꯣꯏ ꯅꯣꯏ ꯊꯣꯛꯄ ꯍꯥꯠꯇꯣꯛꯅꯒꯦꯔꯥ ꯂꯝꯒꯦꯔꯥ ꯀꯞꯀꯦꯔꯥ ꯇꯧꯍꯧꯔꯣ ꯃꯁꯤ ꯍꯥꯏꯗꯨꯅ ꯊꯣꯏꯅꯨꯗꯨ ꯆꯥꯛꯈꯨꯝ ꯑꯗꯨꯗ ꯐꯝꯗꯨꯅ ꯂꯩ ꯇꯔꯨꯛ ꯁꯨꯕꯅ ꯏꯃꯥ ꯇꯔꯦꯠ ꯁꯨꯕꯅ ꯇꯥꯆꯧ ꯃꯉꯥ ꯁꯨꯕꯒꯤ ꯃꯃꯥꯏꯗ ꯌꯥꯅ ꯁꯤꯍꯧꯔꯦ ꯍꯦ ꯅꯪꯁꯨ ꯄꯥꯎꯇꯕ ꯀꯣꯏꯆꯦꯟ ꯆꯦꯟꯒꯗꯕꯒꯤ ꯁꯔꯨꯛꯄꯨꯗꯤ ꯈꯥꯝꯕ ꯀꯩꯗꯧꯒꯦ ꯍꯥ ꯌꯥꯝ ꯇꯥꯅꯤꯡꯗꯦꯀꯣ ꯏꯃꯥ ꯑꯩꯅ ꯈꯥꯝꯕꯗ ꯑꯩꯉꯣꯟꯗ ꯑꯃꯨꯛ ꯐꯨꯔꯛꯑꯗꯤ ꯇꯜꯂꯦ ꯑꯗꯨ ꯑꯣꯏꯔꯗꯤ ꯅꯆꯤꯟ ꯅꯅꯥꯎ ꯈꯠꯅꯔꯒ ꯌꯦꯡꯉꯒ ꯂꯩꯕ ꯅꯪꯉꯣꯏꯅꯅꯦ ꯑꯩꯅ ꯐꯨꯊꯕ ꯇꯥꯔꯦꯗꯅ ꯑꯅꯤ ꯁꯨꯕꯅ ꯏꯃꯥ ꯄꯣꯛꯑꯦ ꯑꯌꯣ ꯏꯃꯥ ꯁꯥꯏꯌꯦ ꯏꯃꯥ ꯁꯥꯏꯌꯦ ꯀꯩꯅꯣ ꯃꯩꯅ ꯃꯔꯤ ꯁꯨꯕꯅ ꯁꯥꯟꯅꯔꯒ ꯅꯪꯅ ꯄꯣꯛꯑꯦꯅ ꯑꯃꯨꯛ ꯇꯧꯈꯠꯂꯛꯏꯗꯨꯅ ꯅꯪ ꯆꯥꯛ ꯂꯥꯝꯕꯒꯤꯅꯦꯗꯥꯏꯅꯦ ꯅꯪ ꯀꯞꯄꯤꯗꯨꯗꯤ ꯍꯥ ꯅꯪ ꯀꯞꯄꯤꯗꯨ ꯆꯥꯛ ꯂꯥꯝꯕꯩꯅꯦꯗꯥꯏꯅꯦ ꯃꯔꯤ ꯁꯨꯕꯅ ꯃꯩ ꯆꯥꯛꯄ ꯁꯤꯡꯁꯤꯅꯒꯤ ꯈꯨꯕꯣꯝꯗ ꯊꯦꯡꯉꯛꯏꯅꯦ ꯏꯃꯥ ꯁꯥꯏꯌꯦ ꯄꯣꯛꯑꯦ ꯑꯩꯅ ꯉꯁꯥꯏꯅ ꯁꯤ ꯇꯧꯅꯤꯅ ꯃꯩꯗꯨ ꯁꯥꯟꯅꯒꯅꯨ ꯍꯥꯏꯕ ꯅꯠꯇ꯭ꯔꯣ ꯍꯥ ꯈꯨꯠꯁꯤ ꯌꯥꯎꯗꯅ ꯆꯨꯝꯅ ꯉꯥꯡꯕꯗ ꯁꯨꯛꯌꯥ ꯌꯥꯗꯦꯍꯦ ꯂꯝ ꯍꯦꯟꯈꯤꯗ꯭ꯔꯦ ꯅꯪ ꯍꯥ 하여! 남 행기들 하여! 아유 나의 임마 나의 마음도 이렇게 아유 나의 이분에 하이도서 썰어 하이도서 썰어봐 썩 남 행가 마사싱시부 가리도 강리해 살다 아니 슈분 임마 아이 사이에 양 사이에 임마 해 그래서 강원 낭수 야래 양 행지 떠라노 ngasisu thoinudu makok marui pha pha khai phamduna lei phaijau su magi nupi hi manakta changlaktuna phamlam pi nasa mayamdudi kaida sakraba yamna wai isangna phamna lerem sibu nangna khara mana tumkhre khara mana sanaba sakre wamandana ngakta phamgena phamawri nupi nang si thaina leisari kanda phatik bajarambani adubu haujiti loi isa mayam senabada ꯌꯥꯝ ꯋꯥꯅꯤ ꯍꯥꯏꯕ ꯈꯪꯂꯝꯂꯕꯗꯤ ꯏꯆꯥꯁꯦ ꯑꯅꯤ ꯑꯍꯨꯝ ꯈꯛ ꯄꯣꯛꯑꯝꯒꯗꯕꯅꯤ ꯑꯩ ꯑꯗꯨꯃꯥꯏ ꯍꯥꯏꯅꯨ ꯅꯪꯕ ꯏꯆꯥꯁꯤꯡꯁꯤꯅ ꯍꯌꯦꯡ ꯆꯥꯎꯔꯛꯂꯕ ꯃꯇꯝꯗ ꯑꯩꯈꯣꯏ ꯅꯨꯡꯉꯥꯏꯗꯣꯏꯅꯤ ꯑꯗꯨꯒꯅꯦ ꯑꯅꯤ ꯑꯍꯨꯝꯗꯪ ꯍꯥꯏꯁꯦ ꯈꯨꯀꯟ ꯄꯥꯡꯒꯟ ꯋꯥꯠꯇꯧꯔꯤꯕꯅꯤ ꯑꯗꯨꯅ ꯃꯈꯣꯏ ꯇꯔꯦꯠ ꯁꯨꯖꯔꯁꯨ ꯃꯁꯤꯗꯒꯤ ꯍꯦꯟꯅ ꯐꯕ ꯂꯩꯇ꯭ꯔꯕꯅꯤ ꯅꯪꯅꯕꯨꯗꯤ ꯑꯗꯨ ꯍꯥꯏꯔꯤꯕ ꯁꯦꯟꯅꯕ ꯑꯩꯗꯤ ꯄꯨꯄꯦꯟ ꯍꯦꯛ ꯄꯦꯜꯂꯦ ꯑꯃꯅ ꯑꯃꯨꯛ ꯀꯞꯁꯤꯜꯂꯛꯀꯅꯤ ꯑꯃꯅ ꯑꯃꯨꯛ ꯂꯥꯎꯁꯤꯜꯂꯛꯀꯅꯤ ꯀꯣꯛꯀ ꯉꯥꯎꯔꯦ ꯍꯥꯏꯁꯤꯅꯤ ꯎꯔꯦꯗꯅ ꯏꯁꯛ ꯏꯁꯨꯒꯁꯦ ꯏꯄꯥꯝꯗ ꯀꯞꯇ ꯆꯠꯅꯤꯡꯗ꯭ꯔꯕꯅꯤ ꯑꯩ ꯏꯁꯨꯡ ꯏꯃꯥꯟꯅꯕꯤꯁꯤꯅ ꯎꯔꯒ ꯏꯀꯥꯏꯔꯦꯕ ꯁꯛꯇꯤꯕꯨ ꯀꯩꯗꯧꯒꯦ ꯃꯤꯒꯤ ꯃꯄꯣꯠ ꯍꯨꯔꯥꯜꯂꯨꯕꯁꯨ ꯅꯠꯇꯕꯗꯨꯕꯨ ꯍꯣ ꯀꯩꯁꯨ ꯇꯧꯗꯦ ꯍꯥꯏꯔꯁꯨ ꯅꯈꯣꯏꯅ ꯃꯥꯅ ꯉꯥꯡꯂꯤꯕ ꯃꯌꯥꯝꯗꯣ ꯇꯥꯔꯦꯗꯅ ꯊꯤꯔꯦꯒ ꯃꯣꯠꯂꯦꯒ 이마기도디 티 하이브 나트다 못레 하이브 네두디 낭수 못버디 크라 못바 까나나부 나닝도이노 농안부다기 누미 따포 안강기 마나마틴 마락다 라이올라가 레이라가 호 야르시 낭기 누바 하이네 야르디 야라부 나트로 농아이크레 탕나버 기다가 땅 잣투나 팜루바시디 북닝 와칼가세 북잉 잉이 해 오이바 이마 낭나 마롤라마 미이다 하이라가 레이 이노 칸데바 하이드디 까이노 농아이디 농아이 하이바 따바 ꯌꯦꯡꯉꯣ ꯑꯩꯈꯣꯏꯒꯤ ꯏꯃꯨꯡꯁꯤꯗ ꯅꯣꯡꯃꯇ ꯏꯪ ꯆꯤꯛꯄ ꯐꯪꯂꯤꯕ꯭ꯔꯣ ꯃꯆꯤꯟꯖꯥꯛ ꯂꯥꯝꯕꯒꯤ ꯈꯣꯡꯕ ꯑꯣꯛ ꯃꯔꯛꯇ ꯂꯩꯕꯒ ꯆꯞ ꯃꯥꯟꯅꯩ ꯇꯧꯔꯤꯕ ꯐꯔꯁꯨ ꯐꯠꯇ꯭ꯔꯁꯨ ꯑꯁꯦ ꯅꯁꯨ ꯉꯥꯛꯇꯅꯤ ꯌꯥꯝ ꯇꯥꯅꯤꯡꯗꯦ ꯀꯣꯏꯕ ꯏꯁꯨ ꯑꯣꯏꯒꯦꯔꯥ ꯏꯃꯧ ꯑꯣꯏꯒꯦꯔꯥ ꯅꯥꯇꯨ ꯑꯁꯤꯗ ꯇꯧꯔꯤꯁꯦ ꯌꯦꯡꯉꯣ
สักตาเสมาคกมารุยผ้าไกสุกตนะพัมลิบเสเฮาดงฮันุบีเฮกมาละดนะไก่นังในงอนสักยันนะขันนาบเฮาริบสิบ่มีว่างังว่าจะไปยาไปจัลุระกะฮันจิลักละกะขันนาบเฮารินี่เนี่ยขันนาบเฮาบกีว่านะเตเนี่ยนะสักตัวเยงบ่ยาดเรฮันูเรมีกี่มามังดิอีมองนี่ให้บิอีไก่เด็กคาราสูลูนานะละอยู่ให้บะเนี่ยโอ้อีไก่ละดิเนี่ยนั่งไว้นาโลไอ้คุยดีนั่นจะนิ่งเรอกเสเรนุ่มมีคุยดิงกี้ก้อยป้านี่ป้าน่ะดนะจักรอะดุงังนะเล็กนี่บะงังจะเดียงังน่ะมันตัวโตระกะเลยระบะนี่นะงังบ่ตาบะเนี่ยอังงังสนะมารวนละมะมวดลิบะสุมังดะกะเฮาริบะนะปีมายามเสอัสเปลเฮดิอูบะดะอีมาสนะคุดปานรอฮะสุมังดะเฮาริบะนะปีมายามเสคุยบ่ใหญ่ดะนะไอ้นี่ซุงไงระกะเลยดูบ่ไกกินไอ้เสนะคุยกินนะยุมสิดะมีนายไว้บลักปะนะติเกนะซานุปาสนะอีคุดตามนะปิซะกันนี่ปุเรอีบะเนี่ยฮ่าโยสักตาหันังบูนะคุดตามดูนะซาบะไก่นะกะนุ่งไงดะโกอีมายาเรบะไก่นูขังดิสุงังนะดะเลยมีมังดีไก่อังงังขัดนะบะนี่อีมาให้สุมุยอกสิเฮ้มาดูนะตูสิดะให้กะดะบะนะตรอฮะนูปีนะงะบ่นะมาให้กะนะตูกะขัดนะบะดะนะตูสิดะขามกะดะบะดอนะมาให้กูนุยนะขามีเนี่ยอีมานะหูดีอีมาดะขามตับนะสู้ไม่ยามสิโลบกีว่าดะนะพัมลิบสิเดออีมานะคุยบาลักละกะงังสิลิบะนะตรออิสมาตูสินี่อีมึงมังกอลไตนี่สินี่คังดะมะไคคินดะนะพัมดะเลยบะสิดะดีไกสู้ให้บะนะตีนี่นังยาเรดอยมากันนี่นูขังดิอมุกสาวระกะคุมักนะบะนะปะงังดะงังนี่ngasi su thoi nu du masa sum lu raga thok lak pani hei thoi nu mung dagi phan am ta lak thok lak pira moi ma da o phan da mu pham dra basu phak tu da dum pham moi yare thabak yam chil thoi nu du ngang na sat laga mingsil da masak tu uzarami wakhal da khal as isi hanuri ni ima na he ngang li ba si noi bisa ima nang se hi kya su rage kari gi no ai gi sa hi hang li ba dia ha ai si prep si ning li ro ima nang si hanuri mati ko tok asuna buk phat khidre hawai ba ima dagi aine na han ma le na sum hang bagi wani hanu dradia na sa na kok thong mayam sikini ngai da ki ni na ni hai ba khang dra bani na hanu bi khui bi ma le ima nang le ang thorok pa sia nung si le khol ma che am ta nap te hayeng sola ka na seba ga tong ning ga dong man de ba nang na tong bi dra su yai na isa nu pa le ri isu sangum su le ri is na su na seba tong ni kai na asaga tau zari boy ra yami ga yam de ga ngang mun kan li ba ngang ge ra ngang oi ra lai min na ra bani na hayeng so la ba kan da di tau ta re da na ima yam nung si zaba yum thang na bagi sakhi gi mama ma sa bu kau da na tau halo ai khoi di tau zara roi na si ki mong sia tau asu nung si ki je da nung si dra su sin ba ya roi da bani na wan dum khang bi roi ma apai post ne ba be thoma di nang wan thani he na nga sinang hore numidang tumlingai da mona namadi imanang hayeng dagi taibagi kumai sia yaw ba phangloi do tawngam bia mi hatwa ngam dori ni nang ha khang da nang isa nu pa do handa laki sa na pam da talhan ge ba ngam bre ngo ngam laga ni hek talalo kari thu ena masa mo kai na ba pam bi hanu bi si nang gum ma mau bu kana na pam doi no pen jare hai da nai so pam drap di sat kro kana ge da no apam mo pham mo da lai jau ro hai da na som da phaizau gi thabak ma pham da ni to mal phaizau nang ge ngang du phati ya ai di mi tai sam ta su de aduna ai ma yok la gi hai ba bu nang kari khali ge kai dei do ta da madu kaya nu ngai ga do ma ti kari kai hai ge ikoi le kai ma sil su oi ri aduna i di adum ya ga tra khali da nanau nu pi na su ya roi da wa na pok pani na mi ngo de ki thok padu nu ngai ti ya mi hai su isa ni na nung si bu di sap ma nei do aduna pi ba ngam loi da bagi wa mohon adu phaizau nangi na sa mayam du bu sau phau thak pa ngam do ri bra kai wan da mohon ai si ma pa ni isa bu kari gi ma pa ni thak pa ngam loi do ri ngam ni na pok li bani ado hausik pu de khara war ba su hayeng tung da madu gi kana bu su la ki ni da to ma imi ta isam ta u na pun si se hinga da ki saru sa sang bu ma gi kum hayeng du na nok la ga lei bani na phaida haina ba lei da ina khun ma tai ma naw na sel khau zaw ma lei ra ba su nok pa ngam ti adu bu chara na ma da sara ba su isa gi kum hayeng du na pi na nok i hai da adu ni ta ai no wa na thabak han ki ba da isa mayam du na aba pa ba hai du chen silak bu du ra ka awa ba ka se loi nek pha ba za ti mohon kana de ai su thu ba da nu pi ma di thizin da ba ya noi gi wari si thar ga yam cha e to ma thizin
ꯈꯔ ꯂꯩꯔꯕꯗꯤ ꯐꯪꯂꯔꯣꯏ ꯅꯁꯛꯇꯨ ꯌꯦꯡꯕ ꯌꯥꯗ꯭ꯔꯦ ꯃꯁꯤꯡ ꯉꯥꯛꯇ ꯉꯥꯏꯔꯦ ꯐꯩꯖꯥꯎ ꯍꯥꯏꯒꯨꯝꯗꯅ ꯃꯣꯍꯣꯟ ꯅꯨꯄꯤ ꯊꯤꯔꯣꯍꯦ ꯑꯗꯨꯃꯥꯏꯅ ꯁꯨꯝ ꯀꯌꯥꯝ ꯀꯨꯏꯅ ꯂꯩꯕ ꯌꯥꯈꯤꯗꯣꯏꯅꯣ ꯆꯍꯤꯗꯤ ꯐꯅꯌꯥꯝ ꯌꯥꯝꯂꯝꯂꯅꯤ ꯅꯨꯄꯤ ꯊꯤꯅꯤꯡꯉꯦ ꯍꯥꯏꯗꯅꯁꯨ ꯅꯨꯄꯤꯗꯨꯅꯕꯨ ꯂꯩꯇ꯭ꯔꯕꯗꯤ ꯑꯗꯨꯝ ꯄꯥꯈꯪ ꯑꯔꯤꯕ ꯑꯣꯏꯔꯦꯗꯅ ꯇꯣꯃꯥ ꯌꯥꯝꯅ ꯆꯨꯝꯂꯤ ꯋꯥꯐꯝꯅꯤꯅꯦ ꯑꯗꯨꯁꯨ ꯃꯣꯍꯣꯟ ꯅꯪ ꯐꯪꯗ꯭ꯔꯗꯤ ꯑꯩꯅ ꯅꯇꯩꯃꯒꯤ ꯃꯅꯥꯎ ꯅꯨꯄꯤ ꯃꯌꯨꯝ ꯄꯥꯜꯂꯨ ꯌꯥꯗꯕꯤ ꯑꯃ ꯂꯩ ꯑꯗꯨ ꯑꯣꯏꯅ ꯁꯦꯝꯕꯤꯔꯅꯤ ꯄꯥꯝꯖꯗ꯭ꯔꯦ 이따이마기 마신 구건도 마당누비르수 이따이마당나 떠람니 어도 ꯑꯩꯅ ꯁꯤ ꯇꯥꯇꯣꯃ ꯅꯪ 이따이마ꯗꯗꯤ ꯍꯩꯗꯣꯛꯀꯅꯨꯀꯣ ꯌꯨꯝ ꯍꯦꯛ ꯌꯧꯕꯒ ꯑꯩꯅ ꯇꯝꯗꯣꯏꯁꯤ ꯃꯊꯪ ꯅꯪ ꯑꯩꯈꯣꯏꯗ ꯍꯦꯛ ꯂꯥꯛꯇꯗꯨꯉꯥꯏ ꯁꯅꯥꯍꯟꯕꯤ ꯃꯁꯨ ꯅꯨꯄꯥ ꯃꯔꯤ ꯃꯉꯥ ꯀꯧꯁꯤꯟꯗꯨꯅ ꯄꯥꯈꯣꯟ ꯀꯟꯅ ꯁꯤꯔꯤ ꯑꯅꯤꯁꯨꯕ 이봉ꯅ 이루ꯖꯅꯕ 이ꯁꯤꯡ ꯈꯔ ꯇꯨꯔꯦꯜꯗꯒꯤ ꯁꯣꯛꯁꯨ ꯆꯠꯂꯨ ꯉꯥꯏꯍꯥꯛ ꯂꯩꯔꯒ ꯁꯣꯛꯀꯦ ꯍꯦ ꯄꯥꯈꯣꯟ ꯑꯃꯇ ꯍꯥꯏꯕꯗ ꯅꯣꯡꯃꯇ ꯍꯔꯥꯎꯅ ꯌꯥꯗꯦ ꯍꯧꯔꯦꯟꯒ ꯍꯌꯦꯡꯒ ꯍꯥꯏꯗꯅ ꯆꯠꯂꯣ ꯌꯥꯝ ꯊꯨꯅ ꯁꯣꯛꯎꯁꯣ ꯃꯔꯤꯁꯨꯕ ꯏꯃꯨꯡꯗꯒꯤ ꯏꯁꯤꯡ ꯈꯔ ꯀꯜꯂꯛꯎ ꯈꯅꯥꯎꯒꯁꯦ ꯈꯔ ꯀꯪꯉꯤ ꯉꯥꯡꯃꯟꯗꯅ ꯀꯪꯂꯤꯕ ꯑꯣꯏꯔꯤꯅꯤ ꯃꯃꯤꯠ ꯃꯅꯥ ꯆꯣꯡꯊꯣꯛꯇꯅ ꯃꯁꯤꯗꯩꯁꯤꯗ ꯅꯆꯥꯁꯤꯡꯁꯦ ꯃꯃꯥ ꯂꯧꯋꯦ ꯉꯥꯡꯅꯕ ꯌꯥꯗꯦ ꯑꯗꯨꯅꯅꯤ ꯁꯪꯗꯅ ꯉꯥꯡꯂꯤꯕ ꯈꯪꯂꯕ꯭ꯔꯥ ꯀꯥꯏꯗ ꯌꯥꯔꯅꯤ ꯅꯁꯨꯅꯤ ꯅꯆꯥꯅꯤꯗꯅ ꯅꯣꯡꯃꯇ ꯅꯨꯡꯁꯤꯅꯗꯤ ꯉꯥꯡꯗ꯭ꯔꯒ ꯑꯗꯨꯗꯤꯅꯦ ꯃꯁꯥꯅꯗꯣ ꯌꯥꯗꯕ ꯇꯥꯕ ꯏꯁ ꯃꯆꯥꯁꯤꯅ ꯑꯍꯜ ꯂꯃꯟꯅ ꯍꯥꯏꯕ ꯏꯟꯗ꯭ꯔꯤꯕꯁꯦ ꯉꯥꯡ ꯆꯩꯗ꯭ꯔ ꯇꯧꯒꯦꯗꯤ ꯍꯥꯏꯗ꯭ꯔꯗꯅ 이마수 나수 natro ngangu sayo 파닝레버디 아두디 나타다나 나북 fattabadawna 콧콧다나 ngangra leiranuo 징간비야 나신도 까복다기 헬레 복리바 asuk yamna mina ngangbada khumba pamba sibu karino khumdawri aidi he nganglai khudingi khumdawrimni ngangbirakanova nathau tawgide haidraga mi pana leirabanine hanubi aina kari thabak sudawrige ha nate nangna matam khudingmakta aina nungai leibasi asuk yamna kaleibasi karigino ꯀꯩꯒꯤ ꯑꯩꯅ ꯍꯅꯨꯕꯤ ꯏꯃꯥꯗ ꯀꯜꯂꯛꯀꯗꯣꯏꯅꯣ ꯅꯋꯣꯡꯗꯨꯗ ꯍꯥꯏꯕꯅꯤ ꯍꯅꯨꯔꯁꯨ ꯁꯨꯃꯥꯡꯗ ꯍꯧꯔꯤꯕ ꯅꯥꯄꯤꯁꯤꯡꯁꯦ ꯃꯀꯥꯞꯇ ꯊꯠꯂꯁꯨ ꯀꯥꯟꯅꯅꯤ ꯅꯪꯗꯤ ꯇꯧꯕ ꯌꯥꯗ꯭ꯔꯣ ꯍꯥ ꯏꯆꯥ ꯅꯨꯄꯥꯅ ꯁꯨꯝ ꯄꯨꯁꯤꯜꯂꯛꯂꯒ ꯆꯥꯕꯗ ꯇꯧꯔꯒ ꯂꯩꯒꯗꯕꯒꯤ ꯁꯔꯨꯛ ꯁꯦꯜ ꯈꯔꯁꯨ ꯇꯥꯟꯁꯤꯜꯂꯣ ꯍꯣ ꯇꯥꯜꯂꯒꯦ ꯅꯁꯨ ꯃꯌꯥꯝꯁꯦ ꯏꯃꯥꯅ ꯂꯧꯕꯤꯍꯧꯔꯣꯗꯅ ꯁꯦꯟꯅꯕꯤꯍꯧꯔꯣ ꯑꯁ ꯅꯨꯡꯁꯤꯈꯤꯗ꯭ꯔꯦ ꯃꯁꯤꯒꯤ ꯍꯅꯨꯕꯤꯁꯦ ꯌꯥꯝ ꯅꯨꯡꯁꯤꯔꯦ ꯅꯪꯗꯤ ꯏꯕꯦꯝꯃ ꯐꯩꯖꯥꯎꯅ ꯊꯕꯛ ꯍꯜꯂꯛꯄꯗ ꯃꯆꯥꯅꯨꯄꯥ ꯃꯔꯤ ꯁꯨꯕꯗꯣ ꯆꯦꯟꯊꯣꯔꯛꯂꯝꯃꯤ Baba, ngasay taso ni subaga, taret subaga katnariba. Nangi taret subase, mi kana batok na pangkreda. Mana katna daw mi siyek laytin. Mari suban. Baba, iman haibada ibuk lobagi, mi gudingi katnay ni. Madudi namaga na boka mo katnaraman. Kana de, ibuk tadringayda iman tumina haiba. Ani suban. Baba, ngamok lirak bro. Sasa, nasidi karim lirak tre. Hayeng oina paaba soidra leiraklageko namadi karamda leikre o nasa mayam si thanamlaga ne mapamda sakani sakibani tawri mayam si uredana pumle lenge mittaga sangdawre ima matam khita ngairabani ko si mayam si chawraklaga ekhoi nungai gadaba yengo thangnabagi sakhi hoigidi nungai khre hojiksu nungai konasu nungai khini masa si matanina mai masing tamhandana mirak tinba ngamnaba hotnarise 마, 낭시 남몽도 비나 하이베수 하이베 사키 웨이도이네 팀비로로 헥토브가 사키 미게 파누가이세 마tou tamjau 하이베니니 붕아 마시 하이베다 노이네군데 사우리 사우버기 와나티 미나 누가이바 하이베세 아빠마 팡부도 너트로 아이기 사싱세 아이나 노이나 팜제 아두나 이수 마코이 부르가 누가이리베 누가이라마니 아두나 숨바 야나나바 빵하이 하이닝바 와니다나 마 낭시 angakpani Hꯧzik ꯂꯩꯔꯤꯕ ꯅꯁꯨꯁꯤꯡꯁꯦ ꯃꯤꯉꯣꯟꯗ ꯄꯤꯊꯣꯛꯎꯕ ꯌꯥꯔꯤꯕ꯭ꯔꯕ ꯁꯨꯝ ꯉꯥꯡꯂꯤꯕꯗꯨꯕ ꯏꯪꯅ ꯁꯤꯛꯅ ꯉꯥꯛꯇ ꯄꯣꯊꯥꯕ ꯐꯪꯗ꯭ꯔꯦ ꯃꯌꯥꯝꯁꯤꯅ ꯂꯥꯡꯕꯒ ꯂꯥꯎꯕꯒ ꯈꯣꯡꯕꯒꯗ ꯑꯗꯨꯅꯅꯦ ꯑꯩꯅ ꯍꯥꯏꯔꯤꯁꯦ ꯑꯗꯨ ꯑꯣꯏꯔꯒꯅꯅꯦ ꯄꯣꯊꯥꯅꯤꯡꯂꯛꯄ ꯃꯇꯝꯗ ꯁꯥꯈꯤꯍꯣꯏꯒꯤ ꯁꯨꯃꯥꯡꯗ ꯍꯦꯛ ꯆꯠꯂꯒ ꯇꯨꯝ ꯃꯁꯤꯁꯨ ꯃꯇꯨꯒꯤ ꯋꯥꯉꯥꯡꯅꯤꯅꯦ ꯇꯧꯔꯤꯕꯁꯦ ꯑꯣꯖꯥꯗꯤ ꯐꯔꯕꯅꯤꯅ ꯍꯩꯔꯦꯅꯦ ꯉꯥꯡꯕꯗꯤ ꯍꯥ ꯅꯨꯄꯤ ꯋꯥꯉꯥꯡꯒꯤ ꯋꯥ ꯅꯠꯇꯦꯗ ꯏꯃꯥꯒꯤ ꯋꯥꯉꯥꯡꯗꯨꯅꯅꯤ ꯃꯤ ꯈꯨꯗꯤꯡꯃꯛ ꯁꯨꯃꯥꯏ ꯂꯣꯏ ꯈꯨꯝꯂꯛꯀꯅꯤ ꯈꯪꯉꯦ ꯅꯪꯕꯨ ꯆꯥꯎꯅꯕ ꯌꯣꯛꯂꯛꯏꯕꯁꯦ ꯅꯇꯣ ꯃꯤꯆꯪ ꯆꯪꯅꯅꯕꯅꯤ ꯑꯩꯗ ꯌꯨꯝꯁꯦ ꯊꯥꯗꯣꯛꯂꯒ ꯆꯠꯈ꯭ꯔꯒ ꯐꯔꯗꯕꯅꯤ ꯅꯣꯏ ꯅꯨꯡꯉꯥꯏꯖꯍꯧꯅꯅꯕ ꯏꯃꯥ ꯊꯥꯏꯅ ꯄꯥꯕꯁꯨ ꯏꯃꯥꯒꯤ ꯃꯤꯆꯪꯗ ꯆꯪꯂꯤꯕꯗꯨ ꯑꯗꯨꯅ ꯑꯩꯁꯨ ꯑꯩꯒꯤ ꯅꯨꯄꯤꯒꯤ ꯃꯤꯆꯪ ꯆꯪꯂꯤꯕ ꯃꯥꯒꯤ ꯃꯤꯆꯪꯗ ꯑꯣꯏꯅ ꯆꯪꯕꯤꯗ꯭ꯔꯗꯤ ꯀꯅꯥ ꯂꯥꯛꯇꯨꯅ ꯆꯪꯕꯤꯗꯣꯏ ꯍꯦ ꯇꯥꯅꯤꯡꯗ꯭ꯔꯦ ꯆꯠꯂꯨ ꯌꯥꯔꯦ ꯅꯨꯄꯤꯒꯤꯗꯃꯛ ꯄꯣꯛꯂꯛꯄ ꯅꯆꯥ ꯃꯌꯥꯝꯁꯦ ꯍꯣꯏꯖꯤꯜꯂꯒ ꯆꯪꯈ꯭ꯔꯣꯅꯦ ꯑꯁꯨꯝꯅ ꯆꯍꯤ ꯈꯔꯒꯤ ꯃꯇꯨꯡꯗꯗꯤ ꯊꯣꯏꯅꯨꯒꯤ ꯃꯆꯥ ꯇꯔꯦꯠꯁꯨ ꯂꯣꯏꯅ ꯄꯥꯈꯪ ꯐꯥꯔꯦ
ꯈꯔ ꯑꯃꯅ ꯅꯨꯄꯤ ꯊꯤꯕꯁꯨ ꯌꯥꯎꯔꯤ ꯑꯗꯨꯒ ꯁꯥꯈꯤꯒꯤ ꯃꯇꯣꯝꯇ ꯄꯣꯛꯆꯕ ꯃꯆꯥꯅꯨꯄꯥꯁꯨ ꯄꯥꯈꯪ ꯐꯥꯗꯨꯅ ꯅꯨꯄꯤ ꯊꯤꯔꯤ꯫ ꯊꯣꯏꯅꯨꯅ ꯏꯃꯥ ꯅꯁꯨ ꯅꯨꯄꯥ ꯑꯍꯨꯝ ꯁꯨꯕꯗꯨ ꯃꯤꯒꯤ ꯃꯌꯨꯝꯗ ꯂꯩꯔꯤꯕꯗꯣ ꯀꯔꯤꯕꯨ ꯆꯥꯔꯝꯗꯣꯏꯅꯣ ꯈꯪꯗꯦꯗ ꯄꯪꯅ ꯃꯔꯣꯜ ꯑꯃ ꯄꯪꯖꯔꯤꯕ ꯅꯨꯄꯤ ꯃꯌꯨꯝꯗ ꯂꯩꯈ꯭ꯔꯕꯗꯨꯒꯤ ꯅꯪꯅ ꯑꯃꯨꯛ ꯋꯥꯕꯤꯔꯤꯕꯅꯤꯅꯦ ꯇꯥꯅꯤꯡꯗꯦꯀꯣ ꯑꯗꯨꯒꯤ ꯁꯔꯨꯛ ꯅꯃꯧꯁꯤꯡꯅ ꯇꯧꯔꯤꯕ ꯊꯕꯛ ꯑꯁꯦ ꯃꯇꯦꯡ ꯄꯥꯡꯉꯨꯁꯣ ꯏꯃꯥꯒꯤꯁꯦ ꯑꯩꯉꯣꯟꯗ ꯄꯥꯎꯇꯥꯛ ꯄꯤꯔꯤꯕꯅꯤꯅꯦ ꯊꯥꯏꯅ ꯏꯃꯥꯕꯨ ꯀꯩ ꯊꯕꯛ ꯌꯥꯎꯔꯛꯈꯤꯒꯦ ꯑꯃꯨꯛ ꯈꯠꯅꯁꯤ ꯍꯥꯏꯔꯤꯕ꯭ꯔꯣ ꯑꯗꯣ ꯏꯃꯥ ꯑꯩꯁꯦ ꯍꯧꯖꯤꯛꯇꯤ ꯊꯥꯏꯅꯗꯧꯅ ꯊꯤꯗ꯭ꯔꯦꯀꯣ ꯃꯣꯠꯁꯨ ꯃꯣꯠꯇ꯭ꯔꯦ ꯏꯁꯛ ꯏꯁꯨꯒꯁꯦ ꯈꯔ ꯊꯣꯛꯑꯦꯕ ꯊꯣꯛꯇ꯭ꯔꯗꯤ ꯊꯥꯏꯅꯗꯤ ꯅꯆꯥ ꯃꯌꯥꯝꯒꯤ ꯍꯣꯠꯅꯕꯗ ꯀꯦꯅꯤ ꯅꯥꯅꯤ ꯑꯃꯠꯇ ꯈꯪꯗꯕ ꯍꯧꯖꯤꯛꯅ ꯃꯈꯣꯏꯅ ꯆꯥꯎꯔꯛꯂꯕꯅꯤꯅ ꯅꯨꯡꯉꯥꯏꯔꯕ ꯏꯃꯥ ꯄꯥꯎ ꯑꯃ ꯇꯥꯖꯔꯕ꯭ꯔꯣ ꯀꯔꯤ ꯄꯥꯎꯅꯣ ꯊꯥꯏꯅ ꯑꯩꯅ ꯂꯩꯀꯥꯏ ꯀꯣꯏꯕꯅꯤꯅ ꯄꯥꯎꯁꯦ ꯑꯩꯅꯗ ꯄꯨꯔꯛꯄꯅꯤ ꯍꯧꯖꯤꯛꯅ ꯅꯪꯅ ꯑꯃꯨꯛ ꯀꯣꯏꯔꯕꯅꯤꯅ ꯅꯪꯅꯗ ꯄꯨꯔꯛꯑꯦ ꯑꯗꯨꯅꯤ ꯑꯣ ꯑꯗꯨꯕꯨꯔꯣ ꯏꯃꯥꯅ ꯌꯥꯝ ꯄꯥꯝꯖꯕ ꯊꯪꯅꯕꯒꯤ ꯏꯪ ꯆꯤꯛꯄ ꯏꯃꯨꯡꯗꯣ ꯍꯧꯖꯤꯛꯇꯤ ꯏꯪꯗ꯭ꯔ ꯃꯥꯜꯂꯦꯗ ꯍꯣꯏꯅꯦ ꯑꯩꯁꯨ ꯅꯍꯥꯟ ꯃꯈꯣꯏꯒꯤ ꯏꯃꯨꯡꯗ ꯈꯠꯅꯕ ꯂꯥꯎꯅꯕ ꯌꯥꯝ ꯇꯥꯈꯤꯑꯕ ꯃꯣꯏ ꯏꯃꯨꯡꯗꯣ ꯌꯥꯝ ꯐꯠꯇꯦ ꯍꯥꯏꯅꯦ ꯑꯃ ꯐꯠꯇ꯭ꯔꯁꯨ ꯑꯃꯗꯤ ꯐꯅꯤ ꯍꯥꯏꯅꯤꯡꯉꯥꯏ ꯂꯩꯇꯦꯗꯣ ꯃꯆꯥꯗꯨꯅ ꯑꯃꯇꯪ ꯄꯣꯛꯂꯕꯅꯤꯅ ꯀꯞꯇꯅ ꯂꯩꯔꯦꯗꯅ ꯅꯨꯡꯗꯤ ꯅꯨꯡꯉꯥꯏꯇꯦ ꯁꯥꯈꯤ ꯑꯁꯦ ꯃꯤꯉꯣꯟꯗꯗꯤ ꯌꯥꯝ ꯀꯥꯏꯖ ꯂꯥꯟꯖꯗꯕꯅꯤꯗ ꯏꯆꯥ ꯌꯥꯝ ꯄꯣꯛꯍꯧꯕ ꯑꯩꯈꯣꯏꯗꯤ ꯑꯅꯤ ꯑꯍꯨꯝ ꯐꯠꯇ꯭ꯔꯁꯨ ꯑꯐꯕ ꯑꯃꯅꯤꯗꯁꯨ ꯌꯥꯎꯍꯧꯔꯤꯗꯅ ꯏꯃꯥ ꯃꯁꯤꯁꯨꯅꯦ ꯑꯉꯥꯡ ꯌꯥꯝ ꯄꯣꯛꯄꯒꯤ ꯀꯥꯟꯅꯕ ꯃꯈꯜ ꯑꯃꯅꯤ ꯍꯣꯏꯅꯦ ꯑꯩꯁꯨ ꯏꯆꯥ ꯈꯔ ꯌꯥꯝ ꯄꯣꯛꯆꯔꯝꯃꯗꯤ ꯃꯥ ꯏꯆꯥꯅꯗꯗꯤ ꯅꯪꯒ ꯁꯤꯗ꯭ꯔꯤꯐꯥꯎ ꯂꯩꯃꯤꯟꯅꯔꯤꯁꯦ ꯂꯩꯃꯤꯟꯅꯔꯣꯏꯗꯕ ꯆꯥꯈ꯭ꯔꯦꯗ ꯏꯃꯥ ꯅꯪꯁꯦ ꯅꯨꯡꯁꯤꯗꯦ ꯑꯣꯏꯕ ꯑꯩꯁꯨꯅꯦ ꯅꯆꯥꯅꯨꯄꯥ ꯅꯠꯇꯕ ꯑꯇꯣꯞꯄ ꯅꯨꯄꯥ ꯑꯃꯗ ꯌꯨꯝ ꯄꯥꯟꯖꯔꯝꯃꯗꯤ ꯑꯗꯨꯃꯥꯏꯅ ꯇꯧꯔꯝꯃꯣꯏꯗꯕꯅꯤ ꯑꯦ ꯊꯪꯅꯕꯒꯤ ꯁꯥꯈꯤꯒꯤ ꯏꯃꯨꯡ ꯑꯁꯦ ꯑꯃꯨꯛ ꯈꯠꯅꯔ ꯃꯥꯜꯂꯤꯅꯦ ꯌꯦꯡꯍꯧꯔꯨꯈꯤꯒꯦ ꯑꯃꯨꯛꯇ ꯍꯅꯨꯕꯤꯅꯦꯗꯅꯤ ꯃꯤ ꯈꯠꯅꯕꯒꯁꯤꯅ ꯌꯦꯡꯕ ꯄꯥꯝꯂꯤꯕ ꯀꯔꯤ ꯑꯍꯜꯅꯣ ꯈꯪꯗꯦꯅꯦ ꯁꯥꯈꯤꯅ ꯏꯃꯧ ꯏꯕꯦꯝꯃ ꯅꯈꯣꯏꯕꯨ ꯃꯤꯌꯥꯝꯅ ꯀꯔꯤ ꯍꯥꯏꯅꯅꯤ ꯇꯣꯉꯥꯟꯗꯨꯗꯤ ꯆꯥꯈꯤꯅꯣꯕ ꯃꯤꯅ ꯑꯩꯈꯣꯏꯒꯤ ꯏꯃꯨꯡꯁꯤꯕꯨ ꯀꯩꯅꯦꯅ ꯈꯟꯗꯣꯏꯅꯣ ꯐꯖꯕꯤꯅ ꯃꯤꯒꯤ ꯌꯥꯀꯥ ꯌꯦꯡꯗꯨꯅ ꯑꯩꯈꯣꯏ ꯍꯤꯡꯅꯗ꯭ꯔꯣ ꯅꯣꯡꯃꯇ ꯀꯅꯥ ꯂꯥꯛꯇꯨꯅ ꯑꯩꯈꯣꯏꯗ ꯆꯦꯡ ꯆꯔꯥ ꯑꯃ ꯄꯤꯕꯤꯔꯒꯦ ꯂꯩꯀꯥꯏꯒ ꯃꯋꯥ ꯑꯝꯇ ꯂꯧꯗꯦ ꯍꯥꯏꯁꯤꯅꯤ ꯏꯕꯨꯡꯉꯣ ꯅꯪꯕꯨ ꯐꯖꯕꯤꯅ ꯇꯧꯔꯤꯕꯁꯦ ꯑꯃꯨꯛꯇ ꯈꯥꯝꯃꯨꯅꯦ ꯀꯩ ꯈꯥꯝꯗꯣꯏꯅꯣ ꯏꯃꯥ ꯃꯥꯒꯤ ꯑꯄꯥꯝꯕ ꯑꯗꯨꯝ ꯇꯧꯖꯁꯅꯤ ꯑꯩꯅ ꯅꯍꯥꯟ ꯍꯥꯏꯗ꯭ꯔꯣ ꯃꯥꯒꯤ ꯌꯥꯅꯕ ꯈꯔꯁꯨ ꯆꯠꯂꯁꯦꯅ ꯃꯌꯨꯝꯗ ꯃꯇꯣꯝꯇ ꯅꯨꯡꯉꯥꯏꯅ ꯂꯩꯔꯛꯄꯅꯤꯅ ꯍꯥꯏꯅ ꯇꯥꯟꯅꯕ ꯌꯥꯗꯦ ꯍꯥꯏꯗꯅ ꯁꯅꯥꯍꯟꯕꯤꯅ ꯍꯩꯃ ꯑꯩꯗꯤ ꯅꯍꯥꯟ ꯃꯈꯩ ꯈꯪꯗꯦꯅꯦ ꯃꯇꯣꯝꯇ ꯄꯣꯛꯄ ꯃꯆꯥꯁꯤꯡꯁꯤ ꯀꯩꯅꯣꯝ ꯇꯧꯕ ꯖꯥꯠꯅꯤꯅꯦ ꯅꯪꯁꯨ ꯏꯃꯥꯅ ꯅꯇꯣꯝꯇ ꯌꯣꯛꯂꯛꯏꯕ ꯅꯠꯇ꯭ꯔꯣ ꯏꯃꯥꯒꯤ ꯕꯨꯡꯉꯣ ꯅꯪ ꯋꯥꯈꯜ ꯈꯔꯗꯤ ꯇꯥꯕ ꯐꯕꯅꯤ ꯍꯟꯗꯣꯛꯑꯁꯦ ꯁ꯭ꯋꯥꯏꯗꯅꯦ ꯄꯣꯠ ꯍꯣꯟꯐꯝꯗ ꯂꯦꯞꯇꯨꯅ ꯂꯩꯒꯅꯨ ꯌꯦꯡꯅꯤꯡꯗꯦ ꯏꯃꯧ ꯏꯕꯦꯝꯃ ꯅꯪꯕꯨ ꯇꯧꯒꯅꯨꯗ ꯏꯃꯥꯕꯨ ꯏꯆꯥꯒ ꯂꯥꯞꯅꯅ ꯂꯩꯕ ꯅꯨꯡꯉꯥꯏꯇꯦ ꯅꯪ ꯂꯥꯞꯅꯅꯕ ꯁꯤꯟꯒꯅꯨꯕ ꯍꯣ ꯍꯥꯟꯅ ꯅꯪꯒꯤ ꯅꯆꯥ ꯑꯣꯏꯔꯝꯂꯕꯁꯨꯅꯦ ꯍꯧꯖꯤꯛꯇꯤ ꯑꯩꯒꯤ ꯅꯨꯄꯥ ꯑꯗꯨꯅ ꯑꯩ ꯏꯇꯣꯝꯇꯒꯤ ꯑꯣꯏꯕ ꯇꯥꯕ ꯏꯃꯥ ꯅꯪꯁꯤ ꯉꯥꯡꯅꯕ ꯁꯨꯡꯌꯥ ꯌꯥꯗꯦ ꯏꯃꯥꯅ ꯀꯞꯇꯅ ꯂꯥꯎꯗꯅ ꯉꯥꯡꯂꯤ ꯃꯌꯥꯝꯗꯨꯕꯨ ꯃꯗꯨꯅ ꯍꯦꯟꯅ ꯃꯤꯅ ꯇꯥꯔꯝꯃꯅꯤ ꯅꯪꯁꯦ ꯅꯃꯥꯏꯅ ꯋꯥꯅ ꯃꯤꯔꯛ ꯇꯤꯟꯅꯕ ꯍꯣꯠꯅꯗꯨꯅ ꯌꯣꯛꯆꯔꯛꯄꯅꯤ ꯑꯗꯨꯒ ꯅꯪꯅ ꯅꯃꯥꯏꯕꯨ ꯃꯆꯦꯠ ꯑꯃꯠꯇꯁꯨ ꯅꯨꯡꯁꯤꯕ ꯐꯥꯎꯗꯕ ꯑꯩꯕꯨ ꯅꯨꯡꯁꯤꯔꯗꯤ ꯑꯩꯒꯤ ꯅꯨꯄꯤꯁꯤꯁꯨ ꯅꯨꯡꯁꯤꯕ ꯉꯝꯒꯗꯕ ꯅꯠꯇ꯭ꯔꯣ ꯑꯗꯨꯗꯤ ꯅꯠꯇꯦ ꯌꯥꯍꯧ ꯊꯦꯡꯉꯤꯅ ꯑꯃꯨꯛ ꯉꯥꯡ ꯑꯗꯒꯤ ꯆꯥꯛ ꯊꯣꯡꯗꯦꯅ ꯑꯃꯨꯛ ꯆꯩꯅꯤ ꯑꯗꯨꯝ ꯇꯧ ꯂꯩꯔꯗꯤ ꯁꯥꯎ ꯇꯥꯕꯅꯤ ꯆꯨꯝꯃꯤꯅꯦꯍꯦ ꯃꯇꯣꯝꯇ ꯄꯣꯛꯄꯁꯤ ꯀꯣꯛ ꯑꯃꯅꯤꯅꯦ ꯃꯁꯤꯗꯤ ꯏꯃꯥꯅ ꯅꯈꯣꯏꯕꯨ ꯉꯥꯡꯕꯗꯤ ꯃꯧ ꯑꯃ ꯑꯣꯏꯔꯕꯗꯤ ꯃꯧ ꯑꯃ ꯑꯣꯏꯕꯒꯤ ꯅꯤꯇꯤ ꯅꯤꯌꯣꯝꯗꯣ ꯆꯨꯝꯅ ꯆꯠꯂꯨ ꯌꯨꯝꯁꯦ ꯌꯨꯝ ꯑꯣꯏꯅ ꯄꯥꯜꯍꯧꯅꯕ ꯍꯥꯏꯕꯅꯤꯅꯦ ꯐꯔꯦ ꯃꯗꯨꯗ ꯅꯈꯣꯏꯅꯅꯦ ꯌꯥꯝꯅ ꯁꯥꯎꯅꯤꯡꯂꯕꯗꯤ ꯏꯃꯥ ꯉꯥꯡꯂꯔꯣ ꯍꯧꯖꯤꯛꯇꯤꯅꯦ ꯂꯣꯏꯈ꯭ꯔꯦ ꯍꯧꯈ꯭ꯔꯦ ꯍꯥꯟꯅꯅ ꯍꯥꯏꯗ꯭ꯔꯣ ꯉꯥꯡꯉꯅꯨ ꯑꯗꯨꯗꯗꯤ ꯌꯥꯗꯦ ꯅꯨꯄꯥ ꯁꯤ ꯊꯥꯡꯂꯤꯕ ꯃꯌꯥꯝꯁꯦ ꯈꯔꯁꯨ ꯌꯥꯎꯁꯤꯜꯂꯨ ꯂꯥꯛꯑꯣ ꯀꯩꯅꯣ ꯑꯁꯨꯛ ꯂꯦꯞꯇꯅ ꯂꯩꯗꯨꯕꯣ ꯂꯥꯛꯑꯦ ꯊꯝꯃꯨ ꯋꯥꯔꯅꯤ ꯑꯩ ꯊꯥꯡꯂꯒꯦ ꯑꯔꯨꯝꯕꯒ ꯊꯥꯡꯒꯅꯨꯀꯣ ꯅꯪ ꯑꯃꯨꯛ ꯋꯥꯅꯤ ꯑꯦ ꯏꯃꯥ ꯀꯩꯅꯣ ꯅꯪꯅ ꯀꯞꯇꯅ ꯑꯃꯨꯛ ꯂꯩꯗꯨꯅ ꯁꯥꯈꯤꯒꯤ ꯃꯇꯧꯁꯤ ꯎꯕꯗ ꯄꯨꯛꯅꯤꯡꯁꯦ ꯅꯨꯡꯁꯤꯗꯨꯅ ꯀꯞꯂꯤꯕꯅꯤ ꯏꯁ ꯃꯤꯒꯤ ꯈꯠꯅꯕꯁꯦ ꯀꯨꯝꯍꯩꯗꯧꯅꯒ ꯌꯦꯡꯂꯒ ꯀꯞꯂꯤꯕꯅꯤꯅꯦ ꯀꯞꯇ꯭ꯔꯗꯤ ꯀꯩꯅꯣ ꯏꯆꯥ ꯅꯨꯄꯥꯗꯤ ꯀꯔꯣꯝꯗ ꯆꯠꯈ꯭ꯔꯒꯦ ꯑꯣ ꯅꯁꯨ ꯅꯨꯄꯥ ꯇꯣꯝꯕ ꯂꯩꯀꯥꯏ ꯒꯨꯟꯗꯥꯗꯣ ꯃꯤꯒꯤ ꯃꯆꯥꯗ ꯉꯥꯛꯊꯤ ꯆꯠꯄꯒ ꯂꯪꯉꯨꯏꯅ ꯈꯠꯅꯗꯅ ꯆꯠꯈꯤꯕꯅꯤ ꯑꯦ ꯅꯆꯥ ꯅꯨꯄꯥꯅ ꯃꯤ ꯈꯠꯅꯔꯒ ꯅꯪꯅ ꯀꯩꯁꯨ ꯊꯧꯋꯥ ꯁꯥꯗꯅ ꯁꯤꯗ ꯂꯩꯊꯣꯛꯂꯤꯕꯅꯤꯅꯦ ꯑꯩꯕꯨ ꯀꯩꯗꯧꯗꯣꯔꯤꯒꯦ ꯈꯠꯅꯗꯅꯗ ꯂꯩꯔꯕꯗꯨꯗ ꯑꯗꯣ ꯏꯃꯥ ꯅꯁꯨ ꯅꯨꯄꯥ ꯑꯍꯨꯝ ꯁꯨꯕꯗೋ ꯀꯧꯔꯨꯁꯤꯔꯥ ꯇꯥꯅꯤꯡꯗꯦꯀꯣ ꯀꯩꯗꯧꯕꯒꯤ ꯆꯠꯇꯣꯏꯅꯣ ꯃꯇꯨꯅ ꯍꯦꯜꯂꯦꯅ ꯆꯠꯈ꯭ꯔꯕꯅꯤ ꯑꯗꯨꯒꯤ ꯁꯔꯨꯛ ꯏꯁꯨ ꯑꯇꯣꯝꯕ ꯃꯅꯥꯛꯇ ꯑꯣꯏꯅ ꯆꯠꯂꯨꯁꯣ ꯃꯤꯅ ꯍꯦꯟꯖꯤꯟꯕ ꯌꯥꯗꯕ ꯏꯁꯨꯅꯤ ꯀꯩꯅꯣ ꯅꯤꯡꯊꯤꯅ ꯍꯪꯂꯨꯁꯣ ꯃꯄꯥ ꯆꯠꯈ꯭ꯔꯗꯨꯗꯤ ꯑꯩꯅ ꯋꯥꯔꯤꯗꯤ ꯏꯆꯥꯅꯨꯄꯥ ꯑꯍꯨꯝ ꯁꯨꯕ ꯁꯤꯒꯤ ꯈꯛꯇꯅꯤ
ꯑꯗꯨ ꯑꯣꯏꯔꯒꯅ ꯅꯪꯁꯨ ꯌꯥꯎ ꯏꯟꯕꯗꯣ ꯌꯥꯎꯈ꯭ꯔꯣꯗꯅ ꯂꯩꯃꯤꯟꯅꯔꯨꯔꯣ ꯅꯨꯄꯤ ꯃꯌꯨꯝꯗꯨꯗ ꯀꯩꯅꯣ ꯈꯪꯗꯦ ꯊꯣꯏꯅꯨꯒꯤ ꯃꯆꯥꯅꯨꯄꯥ ꯑꯅꯤ ꯁꯨꯕꯒ ꯃꯔꯤ ꯁꯨꯕꯒꯒꯤ ꯅꯨꯄꯤꯗꯤ ꯌꯥꯝꯅ ꯐꯔꯝꯃꯤ ꯁꯅꯥꯍꯟꯕꯤ ꯃꯁꯨ ꯅꯨꯄꯤꯕꯨ ꯎꯔꯗꯨꯅ ꯍꯥꯏꯔꯛꯂꯝꯃꯤ ꯑꯅꯤ ꯑꯍꯨꯝ ꯑꯃꯅ ꯐꯠꯇ꯭ꯔꯕꯁꯨ ꯑꯐꯕ ꯈꯔꯗꯤ ꯌꯥꯎꯔꯤꯅꯦ ꯑꯩꯅ ꯏꯆꯥꯒ ꯏꯃꯧꯒꯗ ꯌꯥꯝ ꯁꯥꯎꯗꯨꯅ ꯉꯥꯡꯕꯗꯣ ꯃꯈꯣꯏꯅ ꯐꯔꯦꯅꯦ ꯑꯩꯅ ꯍꯥꯏꯗ꯭ꯔꯣ ꯏꯃꯥ ꯅꯁꯨꯁꯤꯡ ꯆꯥꯎꯔꯒ ꯅꯨꯡꯉꯥꯏꯅ ꯂꯩꯗꯣꯏꯅꯦꯗꯅ ꯏꯃꯥꯅ ꯌꯥꯝꯃꯤꯒ ꯀꯣꯛ ꯉꯥꯎꯏꯒ ꯋꯥꯏ ꯆꯤꯜꯂꯤꯒ ꯉꯥꯡꯈꯤꯕ ꯃꯌꯥꯝꯗꯣ ꯍꯧꯖꯤꯛꯇꯗ ꯏꯀꯥꯏꯖꯔꯛꯑꯃꯅꯤꯅꯦ ꯁꯤꯁꯨꯅꯦ ꯋꯥ ꯑꯝꯇ ꯍꯥꯏꯔꯨꯕ ꯌꯥꯔꯔꯣꯏ ꯃꯗꯨꯒ ꯆꯞ ꯃꯥꯟꯅꯩ ꯑꯩꯒ ꯏꯁꯨ ꯅꯨꯄꯤꯁꯤꯡꯒꯤ ꯃꯅꯥꯛꯇ ꯆꯠꯂꯒ ꯍꯤꯛ ꯀꯥꯏꯍꯜꯂꯨꯒꯦ ꯃꯄꯥ ꯆꯥꯛ ꯆꯥꯅꯕ ꯏꯔꯨꯒ ꯂꯨꯊꯣꯛꯄꯤꯔꯣꯗꯅ ꯍꯣꯏ ꯑꯗꯣ ꯃꯃꯥ ꯅꯪꯁꯦ ꯍꯧꯖꯤꯛꯇꯤ ꯅꯁꯛꯀꯗꯣ ꯐꯖꯔꯦꯍꯦ ꯊꯥꯏꯅ ꯂꯨꯋꯥꯎꯕꯤ ꯀꯣꯛꯐꯥꯕꯤ ꯑꯣꯏꯕꯗꯨ ꯑꯣꯏꯗ꯭ꯔꯦꯕ ꯍꯧꯖꯤꯛꯇꯤꯅꯦ ꯈꯔ ꯅꯥꯜꯂꯕ ꯏꯃꯧꯁꯤꯡꯅ ꯑꯩꯕꯨ ꯃꯅꯦꯝꯅꯤ ꯍꯥꯏꯕꯗ ꯏꯀꯥꯏꯈꯤꯅꯤ ꯀꯥꯏꯅ ꯈꯜꯂ ꯄꯣꯠꯅꯤꯗ ꯑꯗꯨꯅ ꯅꯥꯟꯅ ꯂꯩꯔꯦ ꯏꯆꯥ ꯅꯨꯄꯥ ꯑꯅꯤ ꯁꯨꯕꯅ ꯊꯕꯛ ꯁꯨꯒꯦꯁꯨ ꯌꯥꯗ꯭ꯔꯦꯗꯣ ꯈꯨꯠ ꯁꯥꯒꯁꯦ ꯑꯃꯠꯇ ꯆꯦꯛꯈꯥꯏꯗ꯭ꯔꯕꯅꯤ ꯃꯄꯥ ꯂꯩꯌꯨ ꯅꯨꯡꯉꯥꯏ ꯋꯥꯕ ꯌꯥꯕ ꯋꯥꯖꯔꯛꯂꯕ ꯍꯧꯖꯤꯛꯇꯤꯅꯦ ꯅꯆꯥ ꯅꯃꯨꯒꯤ ꯁꯦꯕꯥꯗ ꯅꯨꯡꯉꯥꯏꯅ ꯍꯤꯡꯂꯗꯕꯅꯤ ꯅꯪ ꯅꯇꯨꯁꯤ ꯃꯇꯣꯝꯇꯔꯅꯦ ꯋꯥꯔꯩꯗꯨꯕꯣ ꯍꯥ ꯅꯆꯥ ꯁꯪꯒꯨꯁꯦ ꯅꯇꯨ ꯃꯇꯣꯝꯇꯅ ꯂꯧꯔꯛꯄꯔꯣ ꯏꯃꯥ ꯅꯪ ꯃꯧ ꯃꯅꯥꯛꯇ ꯆꯠꯅꯤꯗꯥꯏ ꯁ꯭ꯋꯥꯏꯗ ꯑꯃꯨꯛ ꯂꯨꯝꯃ ꯀꯩ ꯇꯥꯔꯤ ꯅꯈꯣꯏꯅ ꯇꯩꯅ ꯅꯥꯎꯁꯤꯌꯥ ꯃꯕꯨꯛ ꯁꯦꯡꯗꯦꯅꯦ ꯑꯗꯨꯅ ꯂꯨꯝꯗꯨꯅ ꯇꯥꯔꯤꯕ ꯏꯁꯨꯁꯤꯡꯒꯤ ꯃꯤꯋꯥ ꯉꯥꯡꯅꯕ꯭ꯔꯥ ꯍꯥꯏꯗꯅ ꯉꯥꯡꯅꯔꯕꯅꯤꯅꯦ ꯇꯝꯊꯣꯛꯀꯦ ꯇꯧꯕ ꯑꯩꯈꯣꯏꯗꯤ ꯏꯃꯥꯒꯨꯝꯕꯤ ꯃꯆꯥ ꯃꯃꯧꯒꯤ ꯃꯤꯋꯥ ꯉꯥꯡꯕꯤ ꯍꯅꯨꯕꯤ ꯅꯠꯇꯦ ꯑꯗꯣ ꯅꯈꯣꯏ ꯑꯅꯤꯅ ꯑꯉꯥꯡ ꯌꯥꯝꯅ ꯄꯣꯛꯂꯤꯕꯁꯦ ꯏꯃꯥ ꯌꯥꯏꯍꯦ ꯃꯤꯁꯤꯡ ꯌꯥꯝꯗ꯭ꯔꯕ ꯐꯨꯔꯨꯞꯅꯤ ꯏꯐꯨꯔꯨꯞꯁꯨ ꯀꯟꯕ ꯏꯁꯨꯁꯤꯡꯒꯤ ꯃꯄꯥꯡꯒꯜꯁꯨ ꯑꯣꯏꯖꯕ ꯑꯗꯒꯤ ꯈꯔ ꯐꯠꯇ꯭ꯔꯁꯨ ꯈꯔꯅꯗꯤ ꯐꯔꯒ ꯃꯃꯥ ꯃꯄꯥꯕꯨ ꯅꯨꯡꯁꯤꯅ ꯌꯣꯛꯄꯤꯕ ꯂꯩꯕꯥꯛ ꯃꯆꯥ ꯁꯥ ꯑꯉꯥꯡ ꯌꯥꯝꯅ ꯄꯣꯛꯅꯔꯣꯀꯣ ꯏꯃꯥ ꯅꯪ ꯑꯗꯨ ꯉꯁꯤ ꯈꯛꯇ ꯈꯪꯂꯛꯄ ꯑꯁꯨꯝꯅ ꯊꯣꯏꯅꯨꯗꯤ ꯃꯆꯥ ꯃꯌꯥꯝꯗꯨꯒ ꯃꯃꯧ ꯃꯌꯥꯝꯒ ꯅꯨꯡꯉꯥꯏꯅ ꯂꯩꯈꯤꯔꯝꯃꯤ ꯃꯆꯥ ꯑꯃꯈꯛ ꯄꯣꯛꯎꯕ ꯁꯈꯤꯗꯤ ꯃꯃꯧ ꯐꯠꯇꯕꯤ ꯊꯦꯡꯅꯗꯨꯅ ꯋꯥꯅ ꯂꯩꯈꯤꯔꯝꯃꯤ